ꯑꯍꯥꯟꯕꯗ ꯇꯣꯝ ꯇꯤꯚꯤꯕꯨ ꯌꯦꯡꯕꯤꯔꯤꯕ ꯈ꯭ꯋꯥꯏ ꯈꯤꯕꯤꯛꯄꯨ ꯑꯗꯣꯝꯒꯤ ꯍꯣꯁꯠ ꯗꯥꯏꯅꯥ ꯄꯪꯁꯥꯇꯥꯕꯝ ꯑꯃꯗꯤ ꯕꯟꯗꯦꯁꯣꯔꯤ ꯑꯅꯤꯅ ꯇꯔꯥꯝꯅ ꯑꯣꯛꯆꯔꯤ꯫ ꯁꯉꯥꯏ ꯐꯦꯁꯇꯤꯚꯦꯜ 2018ꯒꯤ ꯇꯔꯨꯛꯅꯤꯁꯨꯕ ꯅꯨꯃꯤꯠ ꯑꯁꯤꯗ ꯉꯁꯤ ꯑꯩꯈꯣꯏꯅ ꯂꯩꯖꯔꯤꯕ ꯃꯐꯝ ꯑꯁꯤ ꯄꯦꯂꯦꯁ ꯀꯝꯄꯥꯎꯟꯒꯤ ꯍꯇꯥ ꯀꯥꯡꯖꯩꯕꯨꯡꯒꯤ ꯃꯅꯨꯡꯗꯅꯤ꯫ ꯃꯔꯨꯑꯣꯏꯅ ꯑꯩꯈꯣꯏꯒꯤ ꯗꯦ 3ꯗ ꯃꯐꯝ ꯑꯁꯤꯗ ꯂꯥꯛꯆꯈ꯭ꯔꯦ꯫ ꯇꯣꯉꯥꯟ ꯇꯣꯉꯥꯟꯕ ꯁ꯭ꯇꯣꯜꯁꯤꯡ ꯆꯪꯗꯨꯅ ꯋꯥꯔꯤ ꯋꯥꯇꯥꯏ ꯁꯥꯟꯅꯖꯕꯒꯤ ꯇꯥꯟꯖꯥ ꯂꯧꯖꯔꯒ ꯃꯌꯥꯝꯗ ꯈꯨꯗꯣꯜ ꯇꯝꯖꯈ꯭ꯔꯦ꯫ ꯃꯔꯨꯑꯣꯏꯅ ꯂꯣꯏꯅꯃꯛ ꯑꯩꯈꯣꯏꯅ ꯀꯣꯚꯔ ꯇꯧꯕ ꯉꯝꯖꯈꯤꯗꯕꯅ ꯃꯔꯝ ꯑꯣꯏꯔꯒ ꯉꯁꯤꯁꯨ ꯑꯃꯨꯛ ꯃꯐꯝ ꯑꯁꯤꯗ ꯑꯩꯈꯣꯏ ꯂꯩꯖꯕꯅꯤ꯫ ꯕꯟꯗꯦꯁꯣꯔꯤ, ꯃꯔꯨꯑꯣꯏꯅ ꯉꯁꯤ ꯀꯃꯥꯏꯅ ꯁ꯭ꯇꯥꯔꯠ ꯇꯧꯁꯤꯒꯦ? ꯗꯥꯏꯅꯥ, ꯑꯩꯅ ꯈꯟꯕꯗ ꯑꯩꯈꯣꯏ ꯁꯣꯝ ꯁꯥꯏꯠ, ꯔꯥꯏꯠ ꯁꯥꯏꯠꯁꯦ, ꯍꯥꯏꯗꯤ ꯇ꯭ꯔꯦꯗꯤꯁꯅꯦꯜ ꯍꯠꯁ ꯃꯌꯥꯝ ꯑꯃ ꯂꯩꯔꯤꯗꯅ, ꯁꯣꯝꯗ ꯑꯣꯏꯅ ꯆꯪꯉꯒ ꯌꯦꯡꯕꯅ ꯐꯗꯧ ꯃꯥꯜꯂꯦ꯫ ꯑꯣꯀꯦ, ꯑꯦꯛꯖꯦꯛꯇꯂꯤ꯫ ꯕꯟꯗꯦꯁꯣꯔꯤꯅ ꯑꯩꯈꯣꯏꯒꯤ ꯍꯥꯏꯕꯒꯤ ꯃꯇꯨꯡ ꯏꯟꯅ ꯍꯥꯏꯇꯥꯔꯦ, ꯑꯣꯟ ꯃꯥꯏ ꯔꯥꯏꯠ ꯁꯥꯏꯠ ꯌꯥꯝ ꯐꯖꯕ, ꯌꯥꯝꯅ ꯇ꯭ꯔꯦꯗꯤꯁꯅꯦꯜ ꯑꯣꯏꯕ ꯍꯠꯁ ꯐꯖ ꯐꯖꯈ꯭ꯔꯕ ꯃꯌꯥꯝ ꯑꯃ ꯂꯩꯔꯦ꯫ ꯑꯗꯨꯅ ꯑꯩꯈꯣꯏꯒꯤ ꯐꯖꯕ ꯃꯌꯥꯝ ꯑꯁꯤ ꯃꯌꯥꯝꯗ ꯈꯨꯗꯣꯜ ꯇꯝꯖꯒꯦ꯫ ꯉꯁꯤꯒꯤ ꯇꯤꯝ ꯑꯣꯏꯅ ꯑꯩꯈꯣꯏ ꯂꯥꯛꯆꯔꯤꯁꯤ, ꯕꯟꯗꯦꯁꯣꯔꯤ, we have Naresh and Saratchandra as a cameraman. ꯑꯗꯨꯒ ꯑꯩꯈꯣꯏ ꯂꯩꯖꯔꯦ꯫ ꯁꯣ, ꯁꯔꯠꯆꯟꯗ꯭ꯔ, ꯁꯣꯝꯗ ꯑꯣꯏꯅ ꯑꯩꯈꯣꯏ ꯍꯥꯟꯅ ꯆꯪꯁꯤꯜꯂꯒ ꯃꯌꯥꯝꯗ ꯎꯠꯂꯁꯤ꯫ ꯃꯔꯨꯑꯣꯏꯅ ꯍꯧꯖꯤꯛ ꯑꯩꯈꯣꯏꯅ ꯎꯖꯔꯤꯁꯦ ꯑꯩꯈꯣꯏꯒꯤ ꯃꯩꯇꯩꯒꯤ ꯑꯣꯏꯕ ꯍꯥꯏꯇꯥꯔꯦ, ꯑꯗꯨꯒꯨꯝꯂꯕ ꯊꯥꯏꯅꯒꯤ ꯌꯨꯝ, ꯐꯖꯈ꯭ꯔꯕ ꯌꯨꯝ ꯀꯣ, ꯅꯨꯡꯁꯤꯔꯕ ꯌꯨꯝ ꯑꯃ, ꯑꯗꯒꯤ ꯁꯛꯇꯝ ꯑꯃꯅꯤ ꯍꯧꯖꯤꯛ ꯎꯖꯔꯤꯁꯦ꯫ ꯑꯩꯈꯣꯏ ꯑꯣꯖꯥꯁꯤꯒ ꯎꯅꯖꯔꯒ ꯑꯩꯈꯣꯏꯒꯤ ꯀꯔꯤꯅꯣ ꯍꯥꯏꯕꯗꯨ ꯑꯩꯈꯣꯏ ꯈꯪꯃꯤꯟꯅꯁꯦ꯫ ꯃꯔꯨꯑꯣꯏꯅ ꯑꯩꯈꯣꯏꯒꯤ ꯀꯔꯤ ꯀꯔꯤ ꯑꯣꯏꯗꯣꯏꯅꯣ ꯍꯥꯏꯕꯗꯣ ꯑꯣꯖꯥꯅ ꯍꯥꯏꯐꯦꯠꯇꯪ ꯊꯝꯕꯤꯒꯅꯤ꯫ ꯑꯣ, ꯍꯣꯏ, ꯑꯩ ꯍꯥꯏꯖꯔꯒꯦ꯫ ꯁꯣꯝꯗ ꯂꯩꯔꯤꯕꯁꯤꯅ ꯃꯩꯇꯩꯒꯤ ꯑꯩꯈꯣꯏꯒꯤ ꯊꯥꯏꯅꯒꯤ ꯌꯨꯝꯖꯥꯎ ꯍꯥꯏꯕꯗꯨꯅꯤꯀꯣ꯫ ꯁꯣꯝꯗ ꯊꯥꯔꯤꯕ ꯐꯛ ꯑꯁꯤꯅ ꯐꯝꯃꯦꯟ ꯐꯛ ꯀꯧꯏ ꯀꯣ꯫ ꯑꯗꯩꯗꯤ ꯁꯣꯝꯗꯁꯨ, ꯁꯣꯝꯗ ꯐꯛ ꯑꯃ ꯊꯥꯔꯤ꯫ ꯁꯣꯝꯒꯤꯁꯤꯅ ꯑꯩꯈꯣꯏꯒꯤ ꯇꯁꯦꯡꯅ ꯍꯥꯏꯔꯕꯗ ꯐꯝꯃꯦꯟ ꯍꯥꯏꯁꯤꯅ ꯑꯩꯈꯣꯏꯒꯤ ꯅꯨꯄꯥ ꯀꯥꯡꯕꯨꯅ ꯐꯝꯅꯅꯕꯅꯤ꯫ ꯁꯣꯝꯗ ꯊꯥꯖꯔꯤꯕ ꯐꯛꯁꯤꯅ ꯃꯥꯡꯁꯣꯛ ꯀꯧꯏ꯫ ꯃꯥꯡꯁꯣꯛ ꯍꯥꯏꯁꯤꯅ ꯑꯩꯈꯣꯏ ꯅꯨꯄꯤꯈꯩ ꯍꯥꯏꯇꯥꯔꯦꯀꯣ, ꯁꯤꯅ ꯐꯝꯅꯅꯕ ꯐꯛꯅꯤ꯫ ꯑꯗꯨꯒ ꯃꯅꯨꯡꯁꯤꯗꯁꯨ, ꯀꯥ ꯃꯅꯨꯡꯁꯤꯗꯁꯨ ꯂꯩꯔꯤꯁꯦꯀꯣ, ꯅꯤꯉꯣꯜ ꯀꯥ, ꯐꯨꯡꯒꯥ ꯂꯥꯏꯔꯨ ꯑꯃ ꯑꯃ, ꯊꯥꯏꯅꯒꯤ ꯑꯔꯤꯕ ꯃꯇꯝꯒꯤ ꯈꯨꯗꯤꯡꯃꯛ ꯂꯣꯏꯅꯃꯛ ꯁꯤꯗ ꯑꯩꯈꯣꯏ ꯂꯣꯏꯅꯃꯛ ꯐꯨꯡꯒꯥ ꯂꯥꯏꯔꯨ ꯑꯃ ꯑꯃ ꯂꯣꯏꯅꯃꯛ ꯊꯝꯖꯔꯤꯀꯣ꯫ ꯑꯗꯩꯁꯨ ꯃꯊꯛꯇꯁꯨ ꯁꯤꯗꯁꯨ ꯃꯤꯃꯤꯡ ꯃꯦꯔꯥꯒꯤ ꯋꯥ ꯌꯨꯡꯖꯔꯤ꯫ ꯁꯣꯝꯗ ꯂꯩꯔꯤꯁꯤꯅ ꯁꯪꯒꯣꯏꯅꯤ ꯀꯣ꯫ ꯑꯗꯩ ꯁꯤꯗ ꯁꯪꯒꯣꯏꯁꯤꯗ ꯑꯩꯈꯣꯏ ꯃꯌꯥꯝ ꯊꯕꯛ ꯁꯨꯃꯤꯟꯅꯗꯅ ꯑꯗꯨꯅ ꯑꯗꯨꯝ ꯇꯧꯖꯔꯤ꯫ ꯑꯗꯣ ꯃꯔꯨꯑꯣꯏꯅ ꯂꯩꯔꯤꯕ ꯁꯛꯇꯝ ꯑꯁꯤ ꯃꯃꯥꯡꯒꯤ ꯆꯍꯤꯗ ꯎꯖꯈꯤ, ꯑꯣꯖꯥ꯫ ꯑꯗꯣ ꯍꯟꯗꯛꯀꯤ ꯑꯣꯏꯅ ꯑꯩꯈꯣꯏꯒꯤ ꯑꯃꯨꯛ ꯁꯦꯝ ꯁꯥꯕ ꯇꯧꯕꯤꯕ꯭ꯔꯥ, ꯅꯠꯇ꯭ꯔꯒ ꯍꯥꯟꯅ ꯂꯩꯔꯤꯕ ꯍꯥꯟꯅꯒꯤ ꯆꯍꯤꯗꯨꯒꯤ ꯁꯛꯇꯝꯗꯨꯃꯛꯔꯥ? ꯆꯍꯤꯗꯨꯒꯤ ꯁꯛꯇꯝꯗꯨꯗꯒꯤꯗꯤ ꯑꯩꯈꯣꯏ ꯈꯤꯇꯪ ꯁꯦꯝꯗꯣꯛ ꯁꯦꯝꯖꯤꯟꯗꯤ ꯇꯧꯖꯩ ꯍꯥꯏꯕ ꯇꯥꯔꯦ꯫ ꯑꯗꯨꯒ ꯂꯩꯔꯤꯕꯗꯤ ꯍꯥꯟꯅꯒꯤ ꯃꯑꯣꯡꯗꯨꯅꯤ꯫ ꯑꯗ ꯁꯤꯗ ꯑꯩꯈꯣꯏꯅ ꯃꯊꯛꯀꯤ ꯌꯥꯗꯕ ꯈꯣꯠꯇꯕ ꯆꯍꯤꯁꯤꯒꯤ ꯃꯅꯨꯡꯗꯀꯣ, ꯑꯗꯨꯝꯕꯁꯤꯡꯗꯣ ꯈꯔ ꯑꯗꯨꯝ ꯔꯤꯄꯥꯌꯔꯤꯡ ꯇꯧꯕ ꯌꯥꯕ ꯑꯗꯨꯝ ꯇꯧꯁꯤꯟꯖꯕꯅꯤ꯫ ꯌꯥꯝ ꯅꯨꯡꯉꯥꯏꯖꯩ꯫ ꯑꯗꯣ ꯑꯩꯈꯣꯏꯒꯤ ꯃꯤ ꯇꯤꯟꯕꯒꯤ ꯆꯥꯡꯁꯤ ꯀꯔꯝꯍꯥꯏꯅ ꯇꯧꯏ, ꯑꯣꯖꯥ? ꯁꯣꯝꯗ ꯍꯟꯗꯛ ꯆꯍꯤꯁꯤꯒ ꯅꯍꯥꯟꯃꯨꯛꯀꯤ ꯃꯃꯥꯡ ꯆꯍꯤꯒ ꯌꯦꯡꯅꯕꯗꯗꯤ ꯍꯟꯗꯛꯇꯤ ꯐꯖꯅ ꯑꯗꯨꯝ ꯇꯤꯜꯂꯦꯅ ꯍꯥꯏꯕ ꯌꯥꯏꯅꯦ, ꯑꯩꯒꯤ ꯋꯥꯈꯜꯗ ꯂꯩꯖꯩ ꯈꯜꯂꯤ꯫ ꯅꯍꯥꯟꯃꯨꯛ ꯇꯤꯟꯈꯤꯕꯗꯩꯗꯤ ꯁꯣꯝꯗ ꯍꯟꯗꯛꯅ ꯌꯥꯝ ꯍꯦꯟꯅ ꯇꯤꯜꯂꯦ꯫ ꯁꯣꯝꯒꯤ ꯃꯤꯡ ꯑꯃꯗꯤ ꯂꯩꯐꯝ ꯑꯝꯇ ꯍꯥꯏꯕꯤꯌꯨ꯫ ꯑꯩ ꯃꯤꯡ ꯁꯤꯟꯊꯣꯏꯕꯅꯤ, ꯑꯗꯨꯒ ꯑꯩꯒꯤ ꯂꯩꯐꯝꯅ ꯀ꯭ꯌꯥꯝꯈꯩ ꯃꯅꯤꯡ ꯂꯩꯀꯥꯏ꯫ ꯑꯣ, ꯍꯧꯖꯤꯛꯀꯤ ꯁꯣꯝꯁꯦ ꯍꯧꯖꯤꯛ ꯄꯔꯐꯣꯔꯃꯦꯟꯁ ꯄꯤꯗꯣꯏꯔꯥ ꯅꯠꯇ꯭ꯔꯒ ꯀꯃꯥꯏꯅ? ꯄꯤꯈ꯭ꯔꯦ꯫ ꯄꯔꯐꯣꯔꯃꯦꯟꯁꯁꯦ ꯑꯣꯜꯔꯦꯗꯤ ꯂꯣꯏꯈ꯭ꯔꯦꯕ꯫ ꯑꯗꯣ ꯁꯉꯥꯏ ꯐꯦꯁꯇꯤꯚꯦꯜꯗ ꯄꯔꯐꯣꯔꯃꯦꯟꯁ ꯄꯤꯔꯤꯁꯦ ꯍꯟꯗꯛꯅ ꯑꯍꯥꯟꯕ ꯑꯣꯏꯗꯣꯏꯔꯥ ꯅꯠꯇ꯭ꯔꯒ ꯃꯃꯥꯡꯗꯁꯨ ꯄꯔꯐꯣꯔꯃꯦꯟꯁ ꯄꯤꯕꯤꯈ꯭ꯔꯕ? ꯍꯟꯗꯛꯅ ꯑꯍꯥꯟꯕ꯫ ꯍꯟꯗꯛꯅ ꯑꯍꯥꯟꯕꯅꯦꯕ꯫ ꯑꯗꯣ ꯁꯉꯥꯏ ꯐꯦꯁꯇꯤꯚꯦꯜꯁꯦ ꯍꯟꯗꯛꯁꯦ ꯅꯨꯡꯉꯥꯏ ꯍꯥꯏꯅ ꯈꯟꯕꯤꯕ꯭ꯔꯥ ꯅꯠꯇ꯭ꯔꯒ ꯅꯨꯡꯉꯥꯏꯕ꯭ꯔꯥ? ꯀꯃꯥꯏꯅ ꯇꯧꯒꯦ, ꯀꯃꯥꯏꯅ ꯇꯧꯕꯤꯒꯦ? ꯅꯨꯡꯉꯥꯏ ꯑꯗꯨꯝ꯫ ꯅꯨꯡꯉꯥꯏꯕ꯫ ꯑꯗꯣ ꯃꯃꯥꯡ ꯆꯍꯤꯒꯤ ꯁꯉꯥꯏ ꯐꯦꯁꯇꯤꯚꯦꯜꯒ ꯍꯟꯗꯛꯀꯤ ꯆꯍꯤꯒ ꯀꯔꯝꯕꯅ ꯍꯦꯟꯅ ꯅꯨꯡꯉꯥꯏꯒꯦ? ꯆꯞ ꯃꯥꯟꯅꯩ꯫ ꯆꯞ ꯃꯥꯟꯅꯩꯌꯦ꯫ ꯑꯗꯣ ꯀꯩꯀꯩꯗꯤ ꯌꯦꯡꯊꯔꯨꯔꯒꯦ? ꯍꯥꯏꯗꯤ ꯀꯩꯀꯩ ꯐꯖꯕ ꯃꯌꯥꯝ ꯑꯃ ꯎꯔꯤꯗꯅ, ꯑꯗꯨ ꯀꯩꯀꯩ ꯌꯦꯡꯉꯨꯔꯒꯦ? ꯊꯥꯏꯅꯒꯤ ꯌꯨꯝꯅꯆꯤꯡꯕ ꯁꯨꯝ ꯌꯦꯡꯕ꯫ ꯑꯣꯀꯦ, ꯊꯥꯏꯅꯒꯤ ꯌꯨꯝꯁꯤꯡꯁꯤꯅꯦꯕ ꯍꯧꯖꯤꯛ ꯌꯦꯡꯉꯤꯁꯦꯀꯣ꯫ ꯌꯥꯝ ꯅꯨꯡꯉꯥꯏꯖꯔꯦ, ꯃꯤꯁꯀ ꯋꯥꯔꯤ ꯁꯥꯟꯅꯕ ꯐꯪꯖꯕꯁꯦ꯫ Thank you. ꯑꯩꯈꯣꯏ ꯍꯧꯖꯤꯛ ꯃꯐꯝ ꯑꯁꯤꯗ ꯃꯅꯨꯡꯗ ꯑꯩꯈꯣꯏ ꯁꯥꯇ꯭ꯔ ꯈꯔꯁꯨ ꯊꯦꯡꯅꯖꯔꯦ꯫ ꯀꯔꯤ ꯀꯔꯝꯕꯒꯤ ꯀꯣꯂꯦꯖꯀꯤ ꯁꯥꯇ꯭ꯔꯅꯣ ꯍꯥꯏꯕꯗꯣ ꯈꯪꯃꯤꯟꯅꯔꯁꯤ꯫ ꯃꯤꯡꯗꯒꯤ ꯍꯧꯖꯔꯒꯦꯀꯣ꯫ ꯃꯤꯡ ꯍꯥꯟꯅ ꯍꯥꯏꯕꯤꯔꯛꯑꯣꯅꯦ꯫ ꯑꯩ ꯃꯤꯡ ꯁꯦꯝꯁꯟ ꯂꯣꯡꯖꯝ꯫ ꯑꯩꯈꯣꯏ ꯍꯧꯖꯤꯛ ꯃꯅꯤꯄꯨꯔ ꯀꯣꯂꯦꯖ, ꯑꯩꯈꯣꯏ ꯃꯅꯤꯄꯨꯔꯒꯤ ꯌꯥꯝ ꯁꯤꯡꯊꯥꯅꯤꯡꯉꯥꯏ ꯑꯣꯏꯔꯕ ꯀꯣꯂꯦꯖ ꯑꯁꯤꯗꯒꯤ ꯂꯥꯛꯆꯕꯅꯦ꯫ ꯑꯣꯀꯦ꯫ ꯑꯩꯒꯤ ꯃꯤꯡ ꯁꯨꯔꯟꯖꯤꯠ ꯑꯉꯣꯝ, ꯑꯩ ꯂꯩꯐꯝꯅ ꯋꯥꯡꯈꯩ ꯑꯉꯣꯝ ꯂꯩꯀꯥꯏꯗꯒꯤꯅꯤ꯫ ꯑꯩꯒꯤ ꯃꯤꯡ ꯗꯦꯅꯤꯁ ꯌꯨꯝꯅꯥꯝ, ꯂꯩꯐꯝꯅ ꯏꯅꯥꯎ ꯍꯟꯗ꯭ꯔꯣꯃꯌꯥꯏ ꯂꯩꯀꯥꯏ, ꯍꯧꯖꯤꯛ ꯃꯅꯤꯄꯨꯔ ꯀꯣꯂꯦꯖꯇ ꯐꯥꯔꯁ ꯁꯦꯃꯤꯁꯇꯔ ꯇꯝꯖꯔꯤ꯫ ꯑꯗꯣ ꯉꯁꯤ ꯁꯉꯥꯏ ꯐꯦꯁꯇꯤꯚꯦꯜ ꯌꯦꯡꯕ ꯂꯥꯛꯏꯁꯦ ꯍꯟꯗꯛꯀꯤ 2018ꯒꯤ ꯑꯣꯏꯅ ꯏꯍꯥꯟ ꯍꯥꯟꯕ ꯑꯣꯏꯗꯣꯏꯔꯥ ꯚꯦꯅ꯭ꯌꯨ ꯑꯁꯤꯗ, ꯀꯃꯥꯏ ꯀꯃꯥꯏ ꯇꯧꯕ? ꯑꯩꯒꯤ ꯑꯣꯏꯅꯗꯤ ꯑꯅꯤꯔꯛ ꯁꯨꯕꯅꯦ ꯍꯥꯏꯇꯥꯔꯦ꯫ ꯀꯩ ꯀꯩ ꯂꯝ ꯆꯠꯂꯨꯔꯒꯦ? ꯑꯇꯩ ꯊꯣꯏꯗꯣꯛꯄ ꯆꯠꯆꯗ꯭ꯔꯤ꯫ ꯁꯤꯅ ꯃꯐꯝꯁꯤꯅ ꯑꯗꯨꯝ ꯑꯅꯤꯔꯛ ꯁꯨꯕ ꯁꯤ ꯑꯗꯨꯝ ꯂꯥꯛꯆꯗ ꯉꯥꯏꯔꯤ꯫ ꯉꯁꯤ ꯌꯦꯡꯕꯤꯔꯨꯔꯕ꯭ꯔꯥ, ꯆꯪꯉꯛꯄꯗ ꯉꯥꯏꯔꯥ, ꯀꯃꯥꯏ ꯀꯃꯥꯏ, ꯀꯔꯤ ꯐꯤꯜ ꯇꯧꯏ ꯍꯥꯏꯕꯗꯣ ꯑꯃꯨꯛ ꯈꯪꯖꯒꯦ꯫ ꯈꯔ ꯌꯦꯡꯖꯔꯨꯔꯦ ꯍꯥꯏꯇꯥꯔꯦ ꯁꯤ꯫ ꯁꯨꯝ ꯌꯦꯡꯖꯔꯨꯔꯦ, ꯑꯗꯨꯒ ꯑꯇꯣꯞꯄ ꯃꯐꯝ ꯀꯌꯥꯁꯨ ꯁꯨꯝ ꯆꯠꯂꯦ꯫ ꯑꯗꯣ ꯁꯨꯝ ꯐꯖꯕꯗꯤ ꯆꯍꯤ ꯈꯨꯗꯤꯡꯒꯤ ꯁꯨꯝ ꯍꯦꯟꯀꯠꯂꯛꯑꯦ ꯍꯥꯏꯇꯥꯔꯦ꯫ ꯑꯗꯣ ꯑꯩꯈꯣꯏꯒꯤ ꯃꯅꯤꯄꯨꯔꯗ ꯂꯩꯕ ꯑꯩꯈꯣꯏꯒꯤ ꯁꯉꯥꯏꯁꯦ, ꯀꯩꯕꯨꯜ ꯂꯝꯖꯥꯎ ꯂꯩꯕꯁꯦ ꯆꯠꯂꯒ ꯎꯒꯦ ꯐꯪꯗꯕ꯫ ꯑꯁꯤ ꯑꯩꯈꯣꯏꯅ ꯃꯅꯤꯄꯨꯔꯒꯤ ꯑꯩꯈꯣꯏꯒꯤ ꯃꯄꯥ ꯃꯄꯤ ꯑꯣꯏꯔꯤꯕꯁꯤꯡꯁꯤꯅ ꯍꯦꯟꯅ ꯍꯦꯟꯀꯠꯍꯟꯕꯒꯤ ꯃꯑꯣꯡꯗ ꯍꯦꯟꯅ ꯁꯦꯝꯒꯠꯂꯒꯗꯤ ꯁꯉꯥꯏꯁꯦ ꯎꯕ ꯐꯪꯖꯒꯗ꯭ꯔꯥ ꯍꯥꯏꯅ ꯈꯟꯖꯕꯒꯤ ꯋꯥꯈꯜꯂꯣꯟ ꯂꯩꯖꯩ꯫ ꯑꯗꯨꯒ ꯃꯔꯨꯑꯣꯏꯅ ꯃꯃꯥꯡꯒꯤ ꯆꯍꯤꯒꯀꯣ ꯍꯟꯗꯛꯀꯤ ꯆꯍꯤꯁꯤꯒ ꯀꯔꯤ ꯀꯔꯤ ꯗꯤꯐ꯭ꯔꯦꯟꯁ ꯐꯤꯜ ꯇꯧꯏ? ꯑꯍꯣꯡꯕꯗꯤ ꯌꯥꯝ ꯂꯩ, ꯑꯗꯣ ꯁꯦꯝꯒꯠꯄ ꯈꯣꯠꯄ ꯐꯖꯕ, ꯑꯗꯒꯤ ꯁ꯭ꯇꯣꯜ ꯃꯁꯤꯡ ꯀꯩꯀꯥꯁꯨ ꯍꯦꯟꯒꯠꯄ ꯃꯥꯜꯂꯦ ꯃꯃꯥꯡ ꯆꯍꯤꯗꯒꯤ ꯍꯟꯗꯛ ꯁꯤ꯫ ꯑꯗꯣ ꯀꯔꯤ ꯇꯧꯔꯒꯗꯤꯀꯣ ꯍꯦꯟꯅ ꯐꯖꯍꯟꯒꯗꯒꯦ? ꯃꯄꯥꯟ ꯂꯝꯗꯒꯤ ꯃꯤꯁꯤꯡꯁꯦ ꯀꯃꯥꯏꯅ ꯇꯧꯗꯅ ꯑꯩꯈꯣꯏ ꯃꯅꯤꯄꯨꯔꯗ ꯂꯥꯛꯍꯟꯒꯗꯒꯦ? ꯀꯔꯝꯍꯥꯏꯅ ꯇꯧꯗꯅ ꯑꯩꯈꯣꯏꯒꯤ ꯏꯔꯝꯗꯝꯁꯦ ꯃꯄꯥꯟꯗ ꯄ꯭ꯔꯃꯣꯠ ꯇꯧꯒꯦꯀꯣ? ꯑꯩꯈꯣꯏ ꯍꯥꯏꯔꯤꯕ ꯁꯉꯥꯏ ꯐꯦꯁꯇꯤꯚꯦꯜꯒꯤ ꯈꯨꯠꯊꯥꯡꯁꯤꯅ ꯁ꯭ꯇꯨꯗꯦꯟꯠꯁ ꯑꯣꯏꯅꯀꯣ ꯀꯔꯤ ꯀꯔꯤ ꯐꯤꯜ ꯇꯧꯏ? ꯁꯤ ꯇꯁꯦꯡꯅ ꯍꯥꯏꯇꯥꯔꯒꯗꯤ ꯑꯩꯈꯣꯏ ꯁꯉꯥꯏ ꯐꯦꯁꯇꯤꯚꯦꯜ ꯍꯥꯏꯕ ꯃꯤꯡꯗꯒꯤ ꯍꯧꯅ ꯍꯥꯏꯇꯥꯔꯦ, ꯑꯩꯈꯣꯏ ꯁꯉꯥꯏ ꯐꯦꯁꯇꯤꯚꯦꯜ ꯇꯧ ꯇꯥꯔꯒꯗꯤ ꯁꯉꯥꯏꯁꯤꯡꯁꯦ ꯃꯌꯥꯝꯗ ꯎꯍꯟꯕ ꯍꯥꯏꯇꯥꯔꯦ꯫ ꯁꯉꯥꯏꯁꯦ ꯄ꯭ꯔꯤꯊꯤꯕꯤ ꯃꯐꯝ ꯈꯨꯗꯤꯡꯃꯛꯇ ꯐꯪꯗ꯭ꯔꯕ ꯑꯗꯨꯒꯨꯝꯕ ꯁꯥ ꯑꯃꯅꯦꯕ꯫ ꯑꯁꯤꯒꯨꯝꯕ ꯁꯥꯁꯦ ꯑꯇꯣꯞꯄ ꯑꯩꯈꯣꯏ ꯐꯣꯔꯦꯅꯔ ꯍꯥꯏꯇꯥꯔꯦ, ꯑꯇꯣꯞꯄ ꯇꯨꯔꯤꯁꯁꯤꯡ ꯑꯩꯈꯣꯏ ꯃꯤꯠꯌꯦꯡ ꯆꯤꯡꯁꯤꯟꯅꯕ ꯍꯥꯏꯇꯥꯔꯦ, ꯁꯉꯥꯏꯁꯦ ꯎꯕ ꯐꯪꯉꯦ ꯍꯥꯏꯇꯥꯔꯒꯗꯤ ꯍꯦꯟꯅ ꯂꯥꯛꯀꯗ꯭ꯔꯥ ꯍꯥꯏꯕ ꯋꯥꯈꯜ ꯊꯝꯖꯩ꯫ ꯑꯗꯨꯒ ꯑꯩꯈꯣꯏ ꯑꯥꯔꯠ ꯑꯦꯟ ꯀꯜꯆꯔ ꯗꯤꯄꯥꯔꯠꯃꯦꯟꯗꯒꯤꯁꯨ ꯍꯥꯏꯇꯥꯔꯦ, ꯁꯤ ꯌꯥꯝꯅ ꯐꯖ ꯐꯖꯔꯕ ꯑꯩꯈꯣꯏꯒꯤ ꯃꯌꯥꯝ ꯑꯃ ꯂꯩꯔꯤ ꯍꯥꯏꯇꯥꯔꯦ꯫ ꯑꯩꯈꯣꯏꯗ ꯃꯅꯤꯄꯨꯔꯒꯤ ꯑꯣꯏꯕ ꯀꯜꯆꯔ ꯎꯠꯊꯣꯛꯄ ꯌꯥꯕ ꯃꯌꯥꯝ ꯑꯃ, ꯁꯤꯁꯨ ꯑꯗꯨꯝ ꯎꯠꯊꯣꯛꯄꯤꯍꯧꯕ, ꯇꯥꯟꯖꯥ ꯆꯥꯅ ꯎꯠꯊꯣꯛꯄꯤꯍꯧꯕ, ꯃꯌꯥꯝꯗ ꯑꯦꯇ꯭ꯔꯦꯛꯁꯟ ꯄꯤꯕꯤꯕ, ꯑꯗꯨꯒꯤ ꯂꯥꯛꯄ ꯃꯌꯥꯝ, ꯐꯣꯔꯦꯅꯔ ꯂꯥꯛꯄꯁꯤꯅ ꯑꯩꯈꯣꯏꯒꯤ ꯀꯩ ꯍꯥꯏꯇꯥꯔꯦ, ꯑꯩꯈꯣꯏ ꯇꯨꯔꯤꯖꯝ ꯗꯤꯄꯥꯔꯠꯃꯦꯟ ꯑꯃꯗꯤ ꯃꯅꯤꯄꯨꯔ ꯁꯔꯀꯥꯔꯗ ꯑꯍꯦꯟꯕ ꯑꯩꯈꯣꯏ ꯏꯟꯀꯝ ꯂꯥꯛꯀꯅꯤ ꯍꯥꯏꯅ ꯊꯝꯖꯅꯤꯡꯉꯤ꯫ ꯌꯥꯝ thank you ꯀꯣ, ꯑꯩꯈꯣꯏ ꯊꯥꯒꯠꯆꯔꯤ꯫ ꯑꯩꯈꯣꯏꯒꯤ ꯌꯥꯝ ꯑꯆꯨꯝꯕꯅꯤ ꯊꯝꯕꯤꯔꯤꯕꯁꯤ, ꯏꯅꯥꯎꯅ ꯊꯝꯕꯤꯔꯤꯕ ꯋꯥꯐꯝ ꯑꯁꯤ꯫ ꯑꯦꯟꯖꯣꯏ ꯇꯧꯕꯤꯔꯣꯀꯣ, ꯁꯉꯥꯏ ꯐꯦꯁꯇꯤꯚꯦꯜ ꯌꯦꯡꯕꯤꯔꯨꯔꯣ꯫ Thank you so much for joining us. ꯑꯩꯈꯣꯏꯅ ꯈꯪꯖꯅꯤꯡꯂꯤꯁꯤ ꯂꯩꯔꯤꯕ ꯑꯩꯈꯣꯏ ꯍꯠꯀꯣ, ꯂꯩꯔꯤꯕ ꯐꯤꯕꯝ ꯑꯁꯤ, ꯁꯛꯇꯝ ꯑꯁꯤ ꯀꯔꯝꯕ ꯇ꯭ꯔꯥꯏꯕꯀꯤ ꯑꯣꯏꯗꯣꯏꯅꯣ ꯍꯥꯏꯕꯗꯣ ꯈꯪꯖꯒꯦ꯫ ꯊꯪꯒꯥꯜꯅꯦ ꯑꯩꯈꯣꯏ, ꯁꯦꯅꯥꯄꯇꯤ ꯗꯤꯁꯇ꯭ꯔꯤꯛꯇꯒꯤ꯫ ꯃꯔꯨꯑꯣꯏꯅ ꯀꯔꯤ ꯀꯔꯤ ꯐꯪꯉꯤ ꯃꯅꯨꯡꯗ? ꯑꯩꯈꯣꯏ ꯐꯤꯖꯣꯜ ꯈꯔꯁꯨ ꯌꯥꯟꯕ ꯎꯏꯀꯣ, ꯀꯔꯤ ꯑꯣꯏꯅ ꯗꯦꯃꯣꯟꯁꯇ꯭ꯔꯦꯠ ꯇꯧꯕꯤꯔꯤꯅꯣ? ꯇ꯭ꯔꯦꯗꯤꯁꯅꯦꯜ ꯗ꯭ꯔꯦꯁ ꯉꯥꯛꯇ꯫ ꯑꯩꯈꯣꯏꯒꯤ ꯖꯁ ꯁꯣ ꯇꯧꯔꯤꯔꯥ, ꯅꯠꯇ꯭ꯔꯒ ꯑꯩꯈꯣꯏꯒꯤ ꯋꯥꯏꯕ ꯈꯣꯠꯄ, ꯐꯣꯇꯣ ꯀꯥꯞꯄ ꯌꯥꯕꯒꯨꯝꯕꯁꯨ ꯑꯗꯨꯒꯨꯝꯕ ꯄꯤꯕꯤꯕ꯭ꯔꯥ, ꯀꯃꯥꯏꯅ ꯇꯧꯏ? ꯁꯣ ꯇꯧꯕ, ꯑꯗꯨꯒ ꯍꯥꯞꯂꯒ ꯐꯣꯇꯣ ꯀꯥꯞꯄ ꯁꯦꯛꯁꯟꯁꯨ ꯂꯩꯌꯦ꯫ ꯀꯔꯤ ꯐꯤꯜ ꯇꯧꯏ ꯑꯩꯈꯣꯏꯒꯤ ꯁꯉꯥꯏ ꯐꯦꯁꯇꯤꯚꯦꯜ ꯂꯥꯛꯄꯁꯤꯗ? ꯃꯃꯥꯡꯒ ꯀꯔꯤ ꯈꯦꯠꯅꯕ ꯎꯏ? ꯌꯥꯝ ꯅꯨꯡꯉꯥꯏ꯫ ꯍꯣꯏ, ꯌꯥꯝ ꯅꯨꯡꯉꯥꯏ꯫ ꯏꯆꯦꯅ ꯁꯦꯠꯂꯤꯕ ꯐꯤꯖꯣꯜꯁꯤꯁꯨ ꯌꯥꯝ ꯐꯖꯩꯀꯣ, ꯀꯔꯤ ꯀꯧꯕꯒꯦ ꯁꯤꯁꯦ? ꯂꯪꯒꯥꯡꯂꯤ꯫ ꯂꯪꯒꯥꯡꯂꯤ ꯀꯧꯕꯅꯦ ꯁꯤꯗꯣ꯫ ꯃꯔꯨꯑꯣꯏꯅ ꯑꯩꯈꯣꯏꯅ ꯂꯩꯒꯦꯒ ꯍꯥꯏꯔꯒꯗꯤ ꯁꯦꯠꯁꯤꯗ ꯀꯌꯥꯒꯗꯤ ꯄꯤꯒꯅꯤ? ꯁꯤ ꯁꯨꯠꯁꯤ 5000꯫ 5000 ꯑꯅꯤꯗꯀꯣ? ꯑꯅꯤꯗ꯫ ꯌꯥꯝ ꯅꯨꯡꯉꯥꯏꯖꯩ, thank you. ꯑꯩꯈꯣꯏ ꯐꯤꯖꯣꯜꯁꯨ ꯌꯦꯡꯖꯒꯦꯀꯣ, ꯃꯌꯥꯝꯗ ꯎꯠꯆꯒꯦ꯫ ꯍꯧꯖꯤꯛ ꯍꯧꯖꯤꯛ ꯑꯩꯍꯥꯛꯅ ꯑꯃꯨꯛ ꯎꯖꯔꯤꯁꯦ ꯑꯩꯈꯣꯏꯒꯤ ꯋꯦꯜꯂꯤ ꯗ꯭ꯔꯦꯁ, ꯑꯩꯈꯣꯏꯒꯤ ꯇ꯭ꯔꯦꯗꯤꯁꯅꯦꯜ ꯗ꯭ꯔꯦꯁꯇ ꯑꯩꯈꯣꯏ ꯀꯕꯨꯏ ꯔꯣꯡꯃꯩꯒꯤ ꯑꯩꯈꯣꯏꯒꯤ ꯏꯆꯤꯜ ꯏꯅꯥꯎꯒꯤ ꯁꯛꯇꯝ ꯑꯃꯅꯤ ꯃꯌꯥꯝꯅ ꯎꯕꯤꯔꯤꯁꯤ꯫ ꯑꯩꯈꯣꯏꯒꯤ ꯋꯥꯔꯤ ꯋꯥꯇꯥꯏ ꯁꯥꯟꯅꯖꯕꯒꯤ ꯇꯥꯟꯖꯥ ꯂꯧꯖꯒꯦ꯫ ꯃꯤꯡ ꯍꯥꯟꯅ ꯈꯪꯖꯒꯦ꯫ ꯑꯩꯒꯤ ꯃꯤꯡ ꯄꯥꯟꯃꯩꯆꯨꯡ ꯄꯥꯟꯃꯩ꯫ ꯂꯩꯐꯝꯅ ꯔꯒꯥꯏꯂꯣꯡ꯫ ꯑꯣꯀꯦ, ꯔꯒꯥꯏꯂꯣꯡ꯫ ꯑꯩꯒꯤ ꯃꯤꯡꯅ ꯂꯨꯀꯤꯟ꯫ ꯂꯩꯐꯝ ꯔꯒꯥꯏꯂꯣꯡ꯫ ꯑꯩꯒꯤ ꯃꯤꯡꯅ ꯄꯥꯝꯃꯩ, ꯂꯩꯐꯝ ꯔꯒꯥꯏꯂꯣꯡ꯫ ꯂꯨꯒꯪꯂꯨ ꯀꯥꯃꯩ, ꯂꯩꯐꯝꯅ ꯔꯒꯥꯏꯂꯣꯡ꯫ ꯃꯔꯤꯡꯃꯩ ꯒꯥꯟꯒꯨꯏꯂꯨꯡ, ꯔꯒꯥꯏꯂꯣꯡꯗꯒꯤ꯫ ꯀꯅꯦꯝꯒꯥꯏꯂꯨ ꯐ꯭ꯔꯣꯝ ꯔꯒꯥꯏꯂꯣꯡ꯫ ꯃꯣꯡꯊꯣꯟꯉꯝ ꯃꯔꯤꯡꯃꯩ ꯐ꯭ꯔꯣꯝ ꯔꯒꯥꯏꯂꯣꯡ꯫ ꯑꯣꯀꯦ, ꯃꯌꯥꯝꯁꯤ ꯌꯥꯝ ꯐꯖꯅ ꯗ꯭ꯔꯦꯁ ꯑꯞ ꯇꯧꯔꯦꯀꯣ꯫ ꯀꯔꯤ ꯄꯔꯐꯣꯔꯃꯦꯟꯁ ꯄꯤꯕꯤꯔꯨꯕꯅꯣ? ꯍꯥꯏꯕꯤꯔꯣ꯫ ꯖꯒꯣꯏ, ꯗꯦꯟꯁ꯫ ꯗꯦꯟꯁ, ꯍꯥꯏꯕꯤꯔꯣ꯫ ꯀꯜꯆꯔꯦꯜ, ꯑꯩꯈꯣꯏ ꯀꯜꯆꯔꯒꯤ ꯗꯦꯟꯁ ꯁꯣ ꯇꯧꯕ ꯉꯁꯤ꯫ ꯇꯧꯈ꯭ꯔꯦꯕꯀꯣ ꯇꯧꯈ꯭ꯔꯦ, ꯑꯩꯈꯣꯏꯗꯤ꯫ ꯇꯧ ꯂꯣꯏꯔꯦ꯫ ꯑꯗꯣ ꯀꯔꯤ ꯐꯤꯜ ꯇꯧꯏ ꯑꯩꯈꯣꯏꯒꯤ ꯍꯟꯗꯛꯀꯤ ꯁꯉꯥꯏ ꯐꯦꯁꯇꯤꯚꯦꯜ 2018 ꯂꯥꯛꯄꯁꯤꯗ ꯃꯃꯥꯡꯒꯤ ꯆꯍꯤꯒꯀꯣ, ꯑꯩꯈꯣꯏꯒꯤ ꯗꯤꯐ꯭ꯔꯦꯟꯁꯀꯨꯝꯕ ꯎꯕꯤꯕ꯭ꯔꯥ ꯀꯥꯏꯗꯣ? ꯀꯩ ꯊꯝꯕꯤꯅꯤꯡꯉꯤ? ꯃꯃꯥꯡ ꯆꯍꯤꯗꯤ ꯑꯩ ꯁꯉꯥꯏ ꯂꯥꯛꯍꯧꯗ꯭ꯔꯦ, ꯈꯪꯗ꯭ꯔꯦ꯫ ꯑꯣꯀꯦ, ꯁ꯭ꯋꯥꯏꯗ ꯂꯥꯛꯆꯔꯒꯦ, ꯍꯥꯏꯕꯤꯔꯣ꯫ ꯅꯨꯡꯉꯥꯏ, ꯍꯟꯗꯛꯁꯨ ꯍꯦꯟꯅ ꯌꯥꯝ ꯅꯨꯡꯉꯥꯏ꯫ ꯅꯨꯡꯉꯥꯏ꯫ ꯀꯔꯤ ꯀꯔꯤ ꯑꯦꯛꯁꯄꯤꯔꯤꯌꯦꯟꯁ ꯀꯣ, ꯀꯔꯤ ꯇꯧꯔꯒꯗꯤ ꯑꯩꯈꯣꯏ ꯍꯦꯟꯅ ꯍꯦꯟꯒꯠꯀꯅꯤ ꯀꯥꯏꯗꯣ ꯀꯔꯤ ꯍꯥꯏꯕꯤꯅꯤꯡꯒꯦ? ꯑꯣꯀꯦ, ꯋꯦꯜ, ꯑꯩꯈꯣꯏꯒꯤ ꯃꯌꯥꯝ ꯕꯟꯗꯦꯁꯣꯔꯤꯁꯨ ꯌꯥꯎꯕꯤꯔꯣꯀꯣ, ꯃꯌꯥꯝ ꯑꯃꯨꯛꯇꯪ ꯍꯦꯄꯤ ꯁꯉꯥꯏ ꯐꯦꯁꯇꯤꯚꯦꯜꯅ ꯂꯥꯎꯃꯤꯟꯅꯁꯤꯀꯣ꯫ ꯕꯟꯗꯦꯁꯣꯔꯤ, ꯑꯩꯈꯣꯏ ꯄꯨꯂꯞ ꯂꯦꯞꯄꯒꯀꯣ꯫ ꯗ꯭ꯔꯦꯁꯁꯨ ꯌꯥꯝ ꯐꯖꯩꯌꯦ꯫ ꯑꯣꯀꯦ, 1, 2, 3 ꯍꯥꯏꯔꯒꯦ, then we'll say, like, "Happy Sangai Festival 2018." 1, 2, 3. Happy Sangai Festival 2018. Thank you for joining us. ꯆꯠꯂꯤ, ꯑꯗꯨꯒ ꯍꯟꯗꯛꯀꯤ ꯆꯍꯤꯁꯤꯗ ꯀꯔꯝꯕ ꯑꯩꯈꯣꯏ ꯆꯥꯎꯈꯠ ꯊꯧꯔꯥꯡ ꯑꯣꯔ ꯂꯩꯔꯤꯕ ꯑꯩꯈꯣꯏ ꯁꯉꯥꯏ ꯐꯦꯁꯇꯤꯚꯦꯜ ꯁꯦꯝ ꯁꯥꯕꯒꯤ ꯃꯑꯣꯡꯁꯤꯗ ꯀꯔꯤ ꯀꯔꯤꯃꯥꯏꯅ ꯁꯦꯝ ꯁꯥꯕꯤꯕ? ꯑꯩꯒꯤ ꯃꯣꯠꯇ ꯍꯥꯏꯖ ꯇꯥꯔꯗꯤ, ꯃꯃꯥꯡꯒꯤ ꯀꯩꯅꯣꯁꯤꯡꯗ, ꯑꯩꯈꯣꯏꯒꯤ ꯐꯦꯁꯇꯤꯚꯦꯜꯁꯤꯡꯁꯤꯗ ꯄꯥꯡꯊꯣꯛꯈꯤꯕ ꯑꯩꯈꯣꯏꯒꯤ ꯐꯨꯗꯀ ꯃꯔꯤ ꯂꯩꯅꯕꯁꯤꯡꯁꯦ, ꯃꯁꯤꯗꯤ ꯍꯟꯗꯛꯀꯤꯗꯤ ꯍꯦꯛ ꯀꯔꯥꯏ ꯀꯔꯥꯏꯗ ꯐꯨꯗ ꯁ꯭ꯇꯣꯜ ꯍꯥꯡꯒꯅꯤ ꯍꯥꯏꯁꯦ ꯑꯩꯈꯣꯏꯒꯤ ꯗꯤꯄꯥꯔꯠꯃꯦꯟꯠꯀꯤ ꯃꯤꯁꯤꯡꯁꯤ ꯂꯥꯛꯑꯒ, ꯑꯗ ꯑꯩꯈꯣꯏ ꯁꯤꯗ ꯃꯔꯨꯑꯣꯏꯅ ꯁꯤꯗ ꯑꯩꯈꯣꯏꯒꯤ ꯍꯦꯔꯤꯇꯦꯖ ꯀꯝꯄ꯭ꯂꯦꯛꯁꯁꯤꯗ ꯂꯩꯔꯤꯁꯤꯡꯁꯤꯗꯤ ꯀꯩꯅꯣꯅꯦꯕ, ꯀꯃꯔꯁꯤꯌꯦꯜ ꯅꯠꯇꯦꯕ ꯃꯣꯏꯁꯦ꯫ ꯃꯈꯣꯏꯒꯤ ꯇ꯭ꯔꯦꯗꯤꯁꯅꯦꯜ ꯒ꯭ꯔꯨꯞ ꯒ꯭ꯔꯨꯞꯁꯤꯡ, ꯇ꯭ꯔꯥꯏꯕ ꯒ꯭ꯔꯨꯞ ꯒ꯭ꯔꯨꯞꯁꯤꯡꯗꯨꯒꯤ ꯃꯈꯣꯏꯒꯤ ꯃꯦꯊꯗ ꯑꯣꯐ ꯄ꯭ꯔꯤꯄꯦꯔꯦꯁꯟ, ꯍꯥꯏꯗꯤ ꯁꯦꯝ ꯁꯥꯕꯒꯤ ꯃꯑꯣꯡꯗꯨꯗ ꯌꯥꯝ ꯇ꯭ꯔꯦꯗꯤꯁꯅꯦꯜ ꯑꯣꯏꯕ ꯃꯑꯣꯡꯗ, ꯌꯥꯔꯤꯉꯩ ꯑꯩꯈꯣꯏ ꯂꯥꯗ, ꯑꯗꯒꯤ ꯗꯤꯁꯄ꯭ꯂꯦꯃꯛꯇ ꯇꯧꯔꯐꯥꯎꯗ, ꯀꯩꯅꯣ, ꯋꯨꯗꯟ ꯀꯩꯅꯣꯗ, ꯑꯩꯈꯣꯏꯒꯤ ꯄꯥꯇ꯭ꯔꯗꯀꯣ, ꯁꯤꯖꯤꯟꯅꯗꯅ ꯇꯧꯍꯟꯕꯅꯤ꯫ ꯃꯁꯤꯗꯩꯗ ꯑꯩꯈꯣꯏꯅ ꯗꯤꯄꯥꯔꯠꯃꯦꯟꯠꯇ ꯑꯩꯈꯣꯏꯅ ꯍꯪꯒꯠꯆꯔꯤꯁꯤ, ꯑꯗꯨ ꯑꯣꯏꯔꯐꯥꯎꯗ, ꯇ꯭ꯔꯦꯗꯤꯁꯅꯦꯜ ꯑꯣꯏꯔꯐꯥꯎꯗ ꯌꯥꯝꯅ ꯈꯨꯠ ꯁꯥ ꯍꯥꯝꯗꯣꯛꯄ, ꯑꯗꯒꯤ ꯗꯤꯁꯄ꯭ꯂꯦ ꯇꯧꯔꯤꯕ ꯄꯣꯠꯁꯤꯡꯁꯤ ꯌꯥꯔꯒ ꯄꯦꯀꯦꯖꯤꯡ ꯇꯧꯕ, ꯑꯗꯒꯤ ꯁꯥꯅ ꯄꯤꯖꯅꯕ ꯍꯣꯠꯅꯕ ꯍꯥꯏꯕꯅꯆꯤꯡꯕ ꯃꯌꯥꯝꯗꯣ ꯑꯩꯈꯣꯏꯒꯤ ꯗꯤꯄꯥꯔꯠꯃꯦꯟꯠꯀꯤ ꯃꯥꯏꯀꯩꯗꯒꯤ ꯇꯥꯃꯣꯅ, ꯁꯥꯔꯅ ꯇꯥꯛꯄꯤꯔꯦ꯫ ꯇꯥꯛꯄꯤꯕꯗꯨꯃꯛ ꯑꯩꯈꯣꯏ ꯐꯣꯂꯣ ꯇꯧꯋꯦꯅ ꯑꯩꯅ ꯑꯩꯈꯣꯏꯒꯤ ꯏꯅꯧ ꯅꯧꯅ ꯂꯥꯛꯆꯕ ꯑꯣꯏꯔꯒꯁꯨ, ꯑꯗꯨ ꯂꯥꯏꯕꯛ ꯐꯕ ꯑꯃꯅ ꯏꯆꯤꯟ ꯏꯅꯥꯎꯁꯤꯡꯁꯤꯅ ꯑꯗꯨꯝ ꯐꯖꯅ ꯐꯣꯂꯣ ꯇꯧꯋꯦ꯫ ꯀꯣꯑꯣꯄꯔꯦꯁꯟꯁꯦ ꯑꯗꯨꯝ ꯄꯤꯕꯤꯔꯤꯑꯕ꯫ Thank you, sir. Thank you for joining us. ꯑꯩꯈꯣꯏꯒꯤ ꯀꯔꯤ ꯍꯥꯏꯇꯥꯔꯦ, ꯑꯩꯈꯣꯏꯅ ꯀꯃꯥꯏꯅ ꯁꯦꯀ꯭ꯌꯨꯔꯤꯇꯤ ꯑꯣꯏꯔꯀꯥꯟꯗ ꯁꯤꯗ ꯑꯩꯈꯣꯏꯅ ꯏꯟꯖꯣꯏ ꯇꯧꯕꯁꯨ ꯌꯥꯝ ꯐꯪꯉꯝꯃꯣꯏꯅ꯫ ꯑꯗꯣ ꯁꯤꯁꯇꯔꯅꯁꯨ ꯍꯥꯏꯕꯤꯔꯦꯀꯣ, ꯁꯣꯝꯁꯨ ꯍꯥꯏꯕꯤꯔꯦ, ꯃꯗꯨꯃꯛ ꯌꯥꯝ ꯆꯨꯝꯃꯦ꯫ ꯑꯗꯣ ꯑꯩꯈꯣꯏ ꯁꯔꯛ ꯁꯤꯕ ꯇꯥꯏꯃꯤꯡ ꯂꯩꯗꯅꯀꯣ, ꯑꯩꯈꯣꯏꯒꯤ VIP ꯀꯔꯤ ꯀꯔꯤ ꯈꯔ ꯂꯥꯛꯇꯕ, ꯑꯩꯈꯣꯏꯒꯤ ꯁꯔꯛ ꯁꯤꯕ ꯇꯥꯏꯃꯤꯡꯗꯨ ꯑꯗꯨꯒꯤ ꯇꯥꯟꯖꯥ ꯂꯧꯖꯔꯒ ꯁꯉꯥꯏ ꯐꯦꯁꯇꯤꯚꯦꯜꯁꯤ ꯌꯦꯡꯕ ꯂꯥꯛꯄꯅꯤ꯫ Thank you, sir. Thank you. Thank you very much. You're welcome. ꯅꯥꯠꯀꯤ ꯌꯥꯝ ꯀꯟꯅ ꯆꯪꯁꯤꯜꯂꯛꯏꯕ, ꯍꯥꯏꯗꯤ ꯇꯤꯅꯦꯖꯔꯉꯩꯅ ꯅꯠꯇ꯭ꯔꯒꯅ ꯍꯧꯖꯤꯛꯀꯤ ꯑꯩꯈꯣꯏꯒꯤ ꯑꯦꯖꯀꯤ ꯃꯇꯝꯁꯤꯗ ꯑꯩꯈꯣꯏꯒꯤ ꯅꯥꯠꯁꯤꯗꯗꯤ ꯌꯥꯝ ꯀꯟꯅ ꯇꯧꯔꯛꯄꯅꯤꯅ, ꯑꯩꯈꯣꯏꯅ ꯑꯃꯨꯛ ꯅꯥꯠꯁꯤꯗ ꯑꯩꯈꯣꯏꯅ ꯇꯣꯡꯉꯤ ꯇꯣꯡꯗꯕ ꯊꯤꯗꯅ, ꯑꯩꯈꯣꯏꯒꯤ ꯃꯩꯇꯩꯒꯤ ꯂꯦꯡꯌꯥꯟ, ꯑꯗꯒꯤ ꯃꯩꯇꯩꯒꯤ ꯂꯜꯂꯩꯃꯥ, ꯑꯗꯒꯤꯗꯤ ꯃꯍꯩ ꯂꯥꯏꯔꯦꯝꯕꯤ, ꯑꯗꯨꯒ ꯑꯩꯈꯣꯏꯒꯤ ꯂꯦꯡꯌꯥꯟ ꯃꯈꯜ ꯃꯈꯜꯁꯤꯡ ꯍꯥꯏꯔꯤꯕꯁꯤꯡꯁꯦ ꯑꯩꯈꯣꯏꯅ ꯃꯤꯌꯥꯝꯗ ꯑꯃꯨꯛꯇꯪ ꯐꯣꯀꯁ, ꯍꯥꯏꯗꯤ ꯑꯩꯈꯣꯏꯒꯤ ꯅꯥꯠꯁꯤꯒꯤ ꯑꯣꯏꯕ, ꯂꯥꯏꯅꯤꯡꯁꯤꯒꯤ ꯑꯣꯏꯕ ꯑꯩꯈꯣꯏꯒꯤꯁꯨ ꯁꯤꯒꯨꯝꯕ ꯄꯣꯠꯆꯥꯛ ꯂꯩꯖꯩ ꯍꯥꯏꯕꯁꯦ ꯃꯁꯤ ꯎꯠꯅꯅꯕꯗ ꯑꯩꯈꯣꯏꯅ ꯁ꯭ꯇꯣꯜꯁꯦ ꯍꯥꯡꯕꯅꯦ꯫ ꯑꯗꯣ ꯍꯥꯟꯅ ꯑꯩꯈꯣꯏꯅ ꯄ꯭ꯔꯣꯐꯤꯠ ꯂꯩꯕꯒꯤ ꯑꯃ ꯑꯃꯒꯤ ꯋꯥꯐꯝ ꯁꯨꯡꯅꯠ ꯅꯠꯇꯕꯤꯗ, ꯑꯩꯈꯣꯏꯒꯤ ꯆꯠꯅ ꯂꯣꯟꯁꯤ ꯑꯩꯈꯣꯏꯒꯤꯁꯨ ꯁꯤꯒꯨꯝꯕ ꯑꯃ ꯂꯩꯀꯣ ꯍꯥꯏꯕꯗꯣ, ꯑꯗꯨꯒꯤ ꯄ꯭ꯔꯣꯃꯣꯠ ꯇꯧꯅꯅꯕ ꯍꯣꯠꯅꯖꯕꯅꯦ꯫ ꯑꯗꯣ ꯁꯥꯔ, ꯁꯤꯒꯤ ꯁ꯭ꯇꯣꯜꯁꯦ ꯍꯟꯗꯛ ꯁꯉꯥꯏ ꯐꯦꯁꯇꯤꯚꯦꯜꯗ ꯑꯍꯥꯟꯕ ꯑꯣꯏꯅ ꯍꯥꯡꯉꯤꯔꯥ? ꯑꯣ, ꯈ꯭ꯋꯥꯏꯗꯒꯤ ꯑꯍꯥꯟꯕꯅꯦꯕ꯫ ꯑꯗꯣ ꯁꯥꯔ, ꯁꯤ ꯁꯉꯥꯏ ꯐꯦꯁꯇꯤꯚꯦꯜꯁꯦ ꯃꯃꯥꯡ ꯆꯍꯤꯒ ꯍꯟꯗꯛ ꯆꯍꯤꯒ ꯀꯃꯥꯏ, ꯍꯥꯏꯗꯤ ꯗꯤꯐ꯭ꯔꯦꯟꯁ ꯂꯩꯕ꯭ꯔꯥ? ꯑꯗꯨ ꯈꯔ ꯂꯩꯕ ꯃꯥꯜꯂꯦ, ꯃꯁꯤ ꯈꯔ ꯂꯩꯕ ꯃꯥꯜꯂꯦ꯫ ꯃꯐꯝꯁꯤ ꯈꯔ ꯑꯦꯛꯁꯄꯥꯟꯁꯟ ꯇꯧꯊꯣꯛꯈꯤꯕ꯫ ꯑꯗꯣ ꯑꯍꯥꯟꯕꯗꯗꯤ ꯑꯩꯈꯣꯏꯅ ꯁꯨꯝ ꯌꯦꯡꯖꯕ, ꯑꯩꯈꯣꯏꯅ ꯁ꯭ꯇꯣꯜ ꯐꯝꯗ꯭ꯔꯤꯉꯩꯗꯁꯨ ꯑꯩꯈꯣꯏꯅ ꯑꯍꯥꯟꯕ ꯌꯦꯡꯕ ꯂꯥꯛꯄ ꯃꯇꯝꯗꯗꯤ ꯃꯄꯨꯡ ꯑꯣꯏꯅ ꯁꯤꯗ ꯑꯣꯏꯅ ꯄꯥꯡꯊꯣꯛꯄꯅꯤꯅ ꯃꯤꯁꯦ ꯑꯗꯨꯛꯀꯤ ꯃꯇꯤꯛ ꯆꯤꯛꯅ ꯆꯥꯏꯅꯕ ꯉꯝꯗꯦ꯫ ꯑꯗꯣ ꯍꯧꯖꯤꯛꯇꯤ ꯂꯝꯕꯣꯏ ꯈꯣꯡꯅꯥꯡꯈꯣꯡ ꯈꯥꯏꯗꯣꯛꯈ꯭ꯔꯦ, ꯀꯩꯕꯨꯜ ꯂꯝꯖꯥꯎ ꯈꯥꯏꯗꯣꯛꯈ꯭ꯔꯦ, ꯃꯥꯎ ꯈꯥꯏꯗꯣꯛꯈ꯭ꯔꯦ, ꯈꯨꯃꯟ ꯂꯝꯄꯥꯛ ꯈꯥꯏꯗꯣꯛꯈ꯭ꯔꯕꯅꯤꯅ ꯉꯁꯥꯏꯒꯤ ꯃꯐꯝ ꯑꯃ ꯑꯦꯛꯁꯄꯥꯟꯁꯟ ꯇꯧꯈꯤꯕꯅꯤꯅ ꯃꯤꯁꯤꯡꯁꯤ ꯈꯔꯗꯤ ꯃꯌꯦꯡ ꯇꯥꯕ ꯃꯥꯜꯂꯦ꯫ ꯄꯣꯠ ꯂꯩꯕꯃꯛꯇ ꯑꯣꯏꯔꯁꯨ ꯉꯁꯥꯏꯒꯤ ꯂꯥꯛꯏꯕꯁꯤꯡꯒꯤ ꯌꯦꯡꯉ ꯑꯗꯨꯝ ꯆꯠꯈꯤꯕ꯫ ꯑꯗꯣ ꯑꯩꯈꯣꯏꯒꯤ ꯅꯥꯠꯁꯨ ꯄꯥꯝꯖꯕ, ꯑꯩꯈꯣꯏ ꯏꯖꯝꯁꯨ ꯄꯥꯝꯖꯕ ꯃꯤꯅꯗꯤ ꯍꯪꯕꯗ ꯅꯠꯇꯅ ꯑꯗꯨꯃꯛ ꯂꯧꯔꯒ ꯁꯦꯟꯒꯤ ꯃꯃꯜ ꯇꯤꯛꯅꯕꯤꯗꯅ, ꯉꯁꯥꯏꯒꯤ ꯑꯩꯈꯣꯏꯅꯁꯨ ꯃꯗꯨꯒꯤ ꯁꯦꯟꯗꯣꯡ ꯌꯥꯝꯅ ꯈꯜꯂꯨꯗ꯭ꯔꯦ꯫ ꯉꯁꯥꯏꯒꯤ ꯐꯤ ꯁꯥꯔꯤꯕ, ꯉꯁꯥꯏꯒꯤ ꯑꯩꯈꯣꯏꯅꯁꯨ ꯉꯁꯥꯏꯒꯤ ꯍꯦꯟꯗꯂꯨꯝꯒꯤ ꯉꯁꯥꯏ ꯄ꯭ꯔꯗꯛꯇꯣ ꯑꯗꯨꯁꯨ ꯄ꯭ꯔꯃꯣꯠ ꯇꯧꯕ, ꯑꯗꯩ ꯑꯩꯈꯣꯏꯒꯤ ꯂꯥꯏꯅꯤꯡ ꯂꯝꯕꯤꯒꯤꯁꯨ ꯄ꯭ꯔꯃꯣꯠ ꯇꯧꯅꯕ ꯍꯣꯠꯅꯖꯕꯅꯤ꯫ ꯑꯗꯨꯅꯤ ꯁꯥꯔ, ꯁꯉꯥꯏ ꯐꯦꯁꯇꯤꯚꯦꯜꯁꯤꯅ ꯑꯩꯈꯣꯏꯒꯤ ꯅꯥꯠꯀꯤ ꯑꯣꯏꯕ ꯄꯣꯠ ꯆꯩꯁꯤꯡꯁꯦ ꯃꯄꯥꯟ ꯂꯝꯗꯕꯨ ꯑꯣꯏꯔꯣ, ꯑꯗꯒꯤ ꯑꯩꯈꯣꯏꯒꯤ ꯁꯤꯒꯤ ꯏꯟꯀꯝꯁꯦ ꯍꯦꯟꯒꯠꯄꯗ ꯃꯇꯦꯡ ꯄꯥꯡꯉꯦ ꯍꯥꯏꯅ ꯈꯟꯕꯤꯕ꯭ꯔꯥ? ꯂꯧꯖꯩ꯫ ꯃꯗꯨꯗꯤ ꯀꯩꯅꯣ ꯍꯥꯏꯗ ꯑꯩꯈꯣꯏꯅ ꯃꯄꯥꯟꯂꯣꯝꯒꯤ ꯑꯩꯈꯣꯏꯅ ꯍꯧꯖꯤꯛ ꯁ꯭ꯀꯥꯔꯐ ꯀꯥꯏꯅ ꯑꯩꯈꯣꯏꯒꯤ ꯃꯄꯥꯟꯒꯤ ꯆꯨꯅꯤꯒ ꯇꯧꯕ ꯈꯣꯠꯄꯗ ꯇꯧꯔꯤꯕ ꯃꯌꯥꯝꯁꯦ, ꯃꯁꯤꯒꯤꯁꯤ ꯑꯩꯈꯣꯏꯒꯤ ꯅꯥꯠꯇꯒꯤ ꯑꯩꯈꯣꯏꯒꯤ ꯃꯩꯇꯩ ꯅꯨꯄꯤꯁꯤꯡꯈꯩꯅ ꯑꯁꯣꯝꯒꯤ ꯁ꯭ꯀꯥꯔꯐ, ꯑꯗꯒꯤ ꯑꯩꯈꯣꯏꯒꯤ ꯀꯔꯤ ꯅꯣꯏꯒꯤ ꯌꯥꯅꯕ ꯐꯣꯠꯅꯕ ꯐꯤꯁꯤꯡꯁꯦ, ꯃꯁꯤꯅꯗꯤ ꯑꯩꯈꯣꯏꯒꯤ ꯄꯨꯊꯣꯛꯆꯔꯤꯕ ꯑꯩꯈꯣꯏꯒꯤ ꯄꯣꯠꯊꯣꯛꯁꯤꯅ ꯃꯍꯨꯠ ꯁꯤꯜꯂꯒꯗꯤ ꯑꯩꯈꯣꯏꯒꯤ ꯂꯟꯁꯦ ꯑꯗꯨꯝ ꯂꯦꯡꯗꯅ ꯑꯩꯈꯣꯏꯗ ꯑꯗꯨꯝ ꯄ꯭ꯔꯣꯃꯣꯠ ꯇꯧꯋꯦ ꯂꯧꯅꯤ ꯑꯩ꯫ ꯑꯗꯣ ꯁꯥꯔ, ꯑꯩꯈꯣꯏꯅ ꯉꯁꯥꯏ ꯁꯤꯗ ꯎꯖꯈ꯭ꯔꯦꯀꯣ, ꯁꯤꯗ ꯑꯩꯈꯣꯏꯅ ꯀꯩꯅꯣ ꯁꯤ ꯄꯥꯈꯪꯕ ꯌꯦꯛꯄ ꯍꯥꯏꯒꯗ꯭ꯔꯥ? ꯍꯣꯏ꯫ ꯄꯥꯈꯪ ꯌꯦꯛꯄꯁꯦ꯫ ꯑꯗ ꯍꯥꯏꯗꯤ ꯑꯩꯈꯣꯏꯒꯤ ꯌꯦꯛ ꯁꯂꯥꯏ ꯂꯩꯔꯤꯁꯤꯡꯁꯤꯒꯤ ꯃꯥ ꯃꯥꯒꯤ ꯀꯩ ꯍꯥꯏꯅꯤ, ꯁꯂꯥꯏꯗꯨꯒꯤ ꯃꯇꯨꯡ ꯏꯟꯅ꯫ ꯄꯥꯈꯜꯁꯦ꯫ ꯑꯗꯣ ꯑꯗꯨꯝ ꯑꯩꯈꯣꯏꯗ ꯑꯦꯡꯒꯦꯖ ꯇꯧꯕꯤꯔꯛꯄ ꯑꯗꯨꯝ ꯌꯥꯅꯤ꯫ ꯁꯤꯗ ꯑꯩꯈꯣꯏ ꯊꯦꯠꯂꯤꯁꯦ, ꯁꯨꯃꯥꯏꯅ ꯃꯉꯥꯡꯅꯦ, ꯂꯨꯋꯥꯡꯅꯦ, ꯈꯨꯃꯟꯅꯦ, ꯑꯉꯣꯝꯅꯦ, ꯃꯣꯏꯔꯥꯡꯅꯦ, ꯈꯥ ꯉꯥꯝꯅꯦ, ꯁꯔꯥꯡ ꯂꯩꯁꯥꯡꯊꯦꯝꯅꯦ ꯍꯥꯏꯔꯤꯕ ꯌꯦꯛ ꯇꯔꯦꯠꯁꯤ ꯑꯩꯈꯣꯏꯅ ꯃꯁꯤꯃꯛꯅ ꯀꯩꯅꯣ ꯇꯧꯋꯦ ꯍꯥꯏꯕꯒꯤꯗꯤ ꯅꯠꯇꯦ, ꯑꯗꯨꯕꯨ ꯑꯩꯈꯣꯏꯗ ꯁꯚꯦꯟ ꯒ꯭ꯔꯥꯟꯅꯤꯅ ꯑꯩꯈꯣꯏꯒꯤ ꯌꯦꯛ ꯇꯔꯦꯠ ꯂꯩꯕꯅꯤꯅ ꯌꯦꯛ ꯇꯔꯦꯠꯀꯤ ꯃꯆꯨꯗꯣ ꯑꯩꯈꯣꯏꯅ ꯃꯁꯤꯃꯛꯅ ꯑꯣꯔꯤꯖꯤꯅꯦꯜ ꯑꯣꯏꯔꯦ ꯍꯥꯏꯕꯃꯛꯇꯤ ꯅꯠꯇꯦ, ꯑꯗꯨꯕꯨ ꯑꯩꯈꯣꯏꯒꯤ ꯂꯩꯖꯕꯤ ꯑꯩꯈꯣꯏꯒꯤ ꯌꯦꯛ ꯇꯔꯦꯠ, ꯁꯂꯥꯏ ꯇꯔꯦꯠꯁꯤꯒꯤ ꯃꯆꯨꯗꯨꯒꯤ ꯑꯩꯈꯣꯏꯅ ꯀꯝꯕꯥꯏꯅꯦꯁꯟ ꯑꯃ ꯇꯧꯔꯒ ꯊꯝꯖꯕꯅꯤ꯫ ꯑꯩꯈꯣꯏꯒꯤ ꯃꯤ ꯑꯃꯅ ꯂꯩꯁꯥꯕꯤ, ꯄꯥꯈꯪ ꯑꯃꯅ ꯍꯦꯛꯇꯅ ꯑꯗꯨꯝ ꯏꯟꯕ ꯌꯥꯕ꯭ꯔꯥ? ꯌꯥꯏ, ꯌꯥꯏ, ꯌꯥꯏ꯫ ꯏꯁꯥꯒꯤ ꯁꯛꯇꯝ ꯑꯃꯁꯨ ꯌꯥꯎꯔꯤꯕꯅꯤꯅꯀꯣ꯫ ꯀꯩꯅꯣ, ꯃꯁꯤ ꯀꯩꯅꯣꯅꯦ, ꯑꯩꯈꯣꯏꯁꯤ ꯃꯩꯇꯩ ꯍꯥꯏꯕ ꯑꯩꯈꯣꯏꯁꯦ ꯃꯁꯥꯒꯤ ꯑꯗꯨꯝ ꯑꯩꯈꯣꯏꯁꯤ ꯂꯥꯏ ꯑꯣꯏꯅ ꯄꯣꯛꯄꯒꯨꯝꯕꯅꯤ, ꯂꯥꯏ ꯄꯣꯛꯀꯨꯝꯕꯅꯤ ꯑꯩꯈꯣꯏ ꯃꯩꯇꯩꯁꯤ꯫ ꯀꯩꯅꯣ ꯍꯥꯏꯗ ꯑꯩꯈꯣꯏꯗꯤ ꯂꯥꯏ ꯁꯥꯒꯣꯟꯅꯔ ꯄꯣꯛꯂꯦꯕ꯫ ꯂꯥꯏꯅꯤꯡꯊꯧ ꯁꯅꯥꯃꯍꯤ ꯑꯩꯈꯣꯏ ꯏꯃꯨꯡꯗ ꯂꯣꯏꯅ ꯂꯥꯛꯑꯦ꯫ ꯑꯗꯣ ꯇꯣꯉꯥꯟꯅ ꯑꯩꯈꯣꯏ ꯃꯥꯒꯤ ꯁꯅꯥ ꯁꯪꯒꯥꯏ ꯑꯃ ꯁꯥꯗꯅ ꯂꯥꯠꯄ ꯅꯠꯇꯕ, ꯏꯁꯥꯗ ꯊꯋꯥꯏ ꯑꯃ ꯌꯥꯎꯔꯤꯕꯅꯤꯅ ꯑꯩ ꯏꯁꯥꯁꯤꯒ ꯂꯥꯏꯁꯤꯒ ꯂꯣꯏꯅꯔꯒ ꯂꯩꯕꯅꯤꯅ ꯂꯥꯏꯒꯤ ꯐꯤ ꯏꯟꯕꯗ ꯀꯔꯤꯁꯨ ꯑꯀꯥꯏꯕ ꯂꯩꯇꯦ ꯂꯧꯋꯦ꯫ ꯌꯥꯝ ꯀꯥꯟꯅꯕ ꯋꯥꯐꯝꯅꯤꯀꯣ ꯑꯣꯖꯥꯅ ꯊꯝꯕꯤꯔꯤꯁꯦ꯫ ꯃꯔꯨꯑꯣꯏꯅ ꯃꯃꯜꯗꯤ ꯀꯃꯥꯏꯅ ꯇꯧꯔꯒ ꯁꯤ ꯌꯣꯜꯂꯤꯕꯅꯣ ꯁꯥꯔ? ꯃꯃꯜꯁꯦ ꯃꯣꯏꯅ ꯄꯤꯔꯛꯄ ꯃꯃꯜꯗꯨ ꯑꯗꯨꯝ ꯇꯧꯔꯦ꯫ 200ꯗ ꯌꯣꯟꯕꯤꯌꯨ ꯍꯥꯏꯕꯗꯣ ꯑꯩꯈꯣꯏ 200 ꯑꯗꯨꯝ ꯌꯣꯟꯊꯣꯛꯑꯦ꯫ ꯁꯝꯅ ꯍꯥꯏꯔꯕꯗ ꯁꯤ ꯑꯩꯈꯣꯏꯒꯤ ꯑꯦꯝꯕ꯭ꯂꯦꯝꯁꯤ, ꯃꯥꯏ ꯃꯥꯏꯒꯤ ꯁꯂꯥꯏꯒꯤ ꯑꯦꯝꯕ꯭ꯂꯦꯝꯁꯤꯡꯁꯦ ꯃꯣꯏ 199ꯗ ꯑꯗꯨꯝ ꯄꯤꯔꯛꯑꯦ꯫ ꯑꯗꯣ ꯑꯩꯈꯣꯏ ꯂꯨꯄꯥ ꯆꯠꯄꯤꯁꯦ ꯍꯟꯅꯤꯡꯉꯥꯏ ꯂꯩꯇꯗꯅ ꯑꯗꯨꯝ 200ꯗ ꯑꯗꯨꯝ ꯑꯩꯈꯣꯏ ꯀꯩꯅꯣ ꯇꯧꯊꯣꯛꯑꯦ꯫ ꯔꯥꯎꯟ ꯑꯞꯇ ꯑꯗꯨꯝ 200ꯗ ꯑꯗꯨꯝ ꯀꯩꯅꯣ ꯇꯧꯔꯦ꯫ ꯔꯥꯎꯟ ꯑꯞ ꯅꯠꯇꯦ, ꯗꯥꯏꯔꯦꯛ 200ꯗ ꯑꯗꯨꯝ ꯌꯣꯟꯊꯣꯛꯑꯦ꯫ ꯃꯗꯨꯒꯤ ꯄ꯭ꯔꯣꯐꯤꯠ ꯑꯩꯈꯣꯏ ꯊꯤꯗ꯭ꯔꯦ꯫ ꯑꯗꯨꯏꯗꯤ ꯕꯟꯗꯦꯁꯣꯔꯤ ꯑꯣꯖꯥꯅꯁꯨ ꯍꯥꯏꯕꯤꯔꯤꯀꯣ, ꯑꯩꯈꯣꯏꯒꯤ ꯑꯩꯈꯣꯏꯅ ꯏꯟꯕꯗ ꯑꯩꯈꯣꯏꯒꯤ ꯐꯖꯗꯕ ꯚꯤꯌꯨꯋꯔꯁꯅꯁꯨ ꯌꯦꯡꯕ ꯌꯥꯕ ꯑꯝꯇꯪ ꯑꯩꯈꯣꯏ ꯂꯦꯡꯌꯥꯟꯕꯤ ꯑꯝꯇꯪ ꯌꯥꯜꯂꯒꯀꯣ ꯃꯌꯥꯝ ꯎꯠꯆꯒꯦ꯫ ꯌꯥꯏ, ꯌꯥꯏ, ꯑꯩꯈꯣꯏ ꯑꯝꯇꯪ ꯑꯩꯈꯣꯏ ꯃꯔꯨꯑꯣꯏꯅ ꯑꯩꯈꯣꯏꯒꯤ ꯁꯤ ꯑꯃ ꯍꯦꯛꯇꯅ ꯑꯗꯨꯝ ꯏꯟꯕ ꯌꯥꯕꯅꯤꯅꯀꯣ, ꯚꯤꯌꯨꯋꯔꯁꯇꯁꯨ ꯑꯗꯨꯝ ꯎꯠꯁꯤ, ꯑꯩꯈꯣꯏꯒꯤ ꯐꯖꯕ ꯍꯥꯏꯒꯗ꯭ꯔꯥꯀꯣ꯫ ꯁꯦ, ꯑꯩ ꯏꯆꯟꯅꯨꯄꯤꯁꯦ ꯑꯃꯨꯛꯇ ꯀꯥꯞꯄꯤꯌꯨꯁꯦ꯫ ꯁꯤ ꯑꯩꯈꯣꯏꯒꯤ ꯃꯔꯨꯑꯣꯏꯅ ꯁꯤ ꯑꯩꯈꯣꯏꯒꯤ ꯃꯩꯇꯩꯒꯤ ꯌꯦꯛ ꯁꯂꯥꯏꯒꯤ ꯇꯔꯦꯠ ꯁꯂꯥꯏꯒꯤ ꯑꯣꯏꯕ ꯑꯩꯈꯣꯏꯒꯤ ꯐꯤꯖꯣꯜꯅꯤ꯫ ꯌꯥꯝ ꯐꯖꯩ ꯌꯦꯡꯕꯗꯀꯣ꯫ ꯃꯌꯥꯝꯁꯨ ꯑꯩꯈꯣꯏ ꯁ꯭ꯇꯣꯜ ꯑꯁꯤꯗ ꯂꯥꯛꯄꯤꯔꯒ ꯑꯩꯈꯣꯏꯒꯤ ꯐꯖꯈ꯭ꯔꯕ ꯏꯅꯥꯠꯀꯤ ꯑꯣꯏꯕ ꯐꯤꯖꯣꯜꯁꯤꯡꯁꯤ ꯌꯦꯡꯕꯤꯕ ꯂꯥꯛꯄꯤꯌꯨ, ꯑꯗꯨꯒ ꯂꯣꯏꯅꯅ ꯑꯩꯈꯣꯏꯒꯤ ꯐꯖꯔꯕ ꯁꯦꯠ ꯃꯌꯥꯝ ꯄꯨꯝꯅꯃꯛ ꯈꯪꯃꯤꯟꯅꯁꯤ꯫ ꯑꯗꯒꯤ ꯁꯤꯗ ꯅꯠꯇꯅ ꯑꯩꯈꯣꯏꯅ ꯂꯩꯁꯥꯁꯦ, ꯑꯩꯈꯣꯏꯅ ꯅꯝꯃꯤꯕ ꯂꯩꯁꯥ ꯑꯣꯔꯤꯖꯤꯅꯦꯜꯁꯦ ꯑꯩꯈꯣꯏ ꯐ꯭ꯔꯤꯗ ꯀꯟꯇ꯭ꯔꯤꯕ꯭ꯌꯨꯁꯟ ꯇꯧꯖꯕꯅꯤ꯫ ꯌꯣꯟꯕꯒꯤ ꯋꯥ ꯂꯩꯇꯦ ꯑꯩꯈꯣꯏꯗ꯫ ꯑꯗꯣ ꯃꯁꯤꯒꯤ ꯂꯩꯁꯥꯁꯦ ꯑꯩꯈꯣꯏꯅ ꯑꯩꯈꯣꯏꯒꯤ ꯂꯥꯛꯄꯤꯔꯤꯕ ꯑꯩꯈꯣꯏꯒꯤ ꯏꯂꯦꯛꯇ꯭ꯔꯣꯅꯤꯛ ꯃꯤꯗꯤꯌꯥ ꯀꯥꯡꯕꯨꯁꯨ ꯀꯣ, ꯑꯩꯈꯣꯏ ꯑꯗꯨꯝ ꯒꯤꯐ ꯇꯧꯖꯒꯦ꯫ ꯑꯣꯀꯦ꯫ ꯁꯤ ꯄꯥꯏꯕꯤꯌꯨ꯫ ꯑꯗꯨꯅ ꯏꯆꯤꯟ ꯏꯅꯥꯎꯁꯤꯡ ꯑꯗꯨꯝ ꯊꯥꯒꯠꯆꯔꯤ, ꯑꯣꯖꯥ꯫ ꯂꯦꯝꯅ ꯌꯦꯟꯖꯕꯅꯦꯕꯀꯣ꯫ ꯁꯤꯅ ꯂꯦꯝ ꯌꯦꯟꯖꯕꯅꯤ, ꯀꯅꯥꯒꯨꯝꯕꯅ ꯌꯣꯟꯕꯒꯤ ꯋꯥꯐꯝ ꯄꯨꯊꯣꯛꯄꯗꯣ ꯑꯩꯈꯣꯏ ꯌꯥꯖꯗꯦ꯫ ꯍꯧꯖꯤꯛ ꯑꯩꯅ ꯑꯃꯨꯛ ꯑꯅꯥꯗꯔ ꯁ꯭ꯇꯣꯜ ꯑꯃꯗ ꯆꯪꯖꯔꯦ꯫ ꯂꯩꯔꯤꯕꯁꯦ ꯑꯩꯈꯣꯏ ꯃꯌꯥꯝꯅ ꯎꯕꯤꯔꯤꯗꯨꯅꯤ, ꯑꯩꯈꯣꯏꯒꯤ ꯀꯔꯤ ꯍꯥꯏꯅ ꯍꯥꯏꯕꯤꯗꯣꯏꯅꯣ, ꯑꯩꯈꯣꯏ ꯁ꯭ꯇꯣꯜ ꯑꯣꯅꯔꯗꯒꯤ ꯈꯪꯖꯔꯒꯦꯀꯣ꯫ ꯁꯤ ꯁ꯭ꯃꯥꯏꯂꯤꯁ ꯏꯃꯣꯖꯤ ꯀꯧꯋꯦ꯫ ꯑꯗꯣ ꯁꯤ ꯃꯦꯗꯤꯌꯝꯁꯤꯅ 170 ꯌꯣꯜꯂꯦ, ꯑꯗꯣ ꯑꯩꯈꯣꯏꯅ 150ꯗꯤ ꯄꯤꯌꯦ꯫ ꯑꯗꯣ ꯁꯤ ꯂꯥꯔꯖꯁꯤꯅ 270 ꯌꯣꯜꯂꯦ, 250 ꯐꯥꯎ꯫ ꯑꯆꯧꯕ ꯃꯆꯥ ꯊꯣꯛꯅ ꯈꯥꯏꯕꯀꯣ꯫ ꯍꯟꯗꯛ ꯐꯥꯔꯁ ꯇꯥꯏꯝ ꯄꯥꯔꯇꯤꯁꯤꯄꯦꯠ ꯇꯧꯕꯤꯕ꯭ꯔꯥ? ꯐꯥꯔꯁ ꯇꯥꯏꯝꯅꯤ꯫ ꯑꯗꯣ ꯁꯦꯜꯁ ꯀꯃꯥꯏꯅ ꯂꯩ? ꯑꯁ, ꯁꯦꯜꯁꯇꯤ ꯈꯔ ꯆꯠꯂꯦ꯫ ꯆꯠꯂꯦ? ꯆꯠꯂꯦ꯫ ꯑꯗꯣ ꯑꯩꯈꯣꯏꯒꯤ ꯃꯐꯝꯁꯤ ꯈꯛꯇꯪꯗ ꯐꯝꯕꯁꯦ, ꯑꯩꯈꯣꯏꯒꯤ ꯇꯣꯉꯥꯟ ꯇꯣꯉꯥꯟꯕ ꯚꯦꯅ꯭ꯌꯨꯗꯣ ꯇꯣꯉꯥꯟ ꯇꯣꯉꯥꯟꯈ꯭ꯔꯕꯅꯤꯅ ꯑꯩꯈꯣꯏ ꯀ꯭ꯔꯥꯎꯗꯁꯦ ꯂꯥꯛꯄꯗ ꯑꯗꯨꯝ ꯑꯦꯛꯁꯄꯦꯛ ꯇꯧꯕꯁꯨ ꯑꯗꯨꯝ ꯂꯥꯛꯄꯤꯕ꯭ꯔꯥ? ꯀꯃꯥꯏꯅ ꯇꯧꯋꯤ? ꯑꯦꯛꯁꯄꯦꯛ ꯇꯧꯕꯗꯤ ꯂꯥꯛꯑꯦ꯫ ꯑꯦꯛꯁꯄꯦꯛ ꯇꯧꯕꯗꯣ ꯂꯥꯛꯑꯦ, ꯂꯥꯛꯄꯗꯤ꯫ ꯑꯣꯀꯦ, ꯑꯗꯣ ꯉꯁꯤꯒꯤ ꯑꯣꯏꯅꯗꯤ ꯀꯌꯥꯃꯨꯛꯀꯗꯤ ꯌꯣꯟꯈ꯭ꯔꯒꯦ? ꯑꯁ, ꯉꯁꯤꯕꯨꯗꯤ ꯌꯥꯝꯗꯤ ꯆꯠꯂꯦ, ꯈꯔꯗꯤ ꯑꯗꯣ ꯆꯠꯂꯦ꯫ ꯃꯔꯨ ꯑꯣꯏꯅ ꯈꯪꯖꯅꯤꯡꯂꯤꯁꯦꯀꯣ, ꯍꯥꯏꯔꯤꯕ ꯑꯩꯈꯣꯏꯒꯤ ꯁꯤꯒꯤ ꯂꯩꯔꯤꯕ ꯄ꯭ꯔꯗꯛꯁꯤꯡꯁꯤ ꯏꯁꯥꯒꯤ ꯁꯥꯖꯕ꯭ꯔꯥ ꯌꯨꯝꯗ, ꯅꯠꯇ꯭ꯔꯒ ꯃꯄꯥꯟꯗꯒꯤ ꯂꯧꯔꯒ ꯀꯃꯥꯏꯅ ꯇꯧꯕꯅꯣ? ꯁꯥꯕꯅꯤ꯫ ꯌꯨꯝꯗ ꯑꯩꯈꯣꯏ ꯁꯤꯁꯇꯔ ꯑꯃ ꯂꯩꯌꯦ, ꯃꯥꯅ ꯁꯥꯕꯅꯤ꯫ ꯀꯩ ꯂꯝꯗꯒꯤ ꯑꯣꯏꯕꯤꯔꯕꯅꯣ? ꯃꯤꯡ ꯑꯃꯗꯤ ꯂꯩꯐꯝ ꯊꯝꯕꯤꯌꯨ꯫ ꯂꯝꯂꯣꯡ ꯊꯣꯡꯗꯣ ꯑꯗꯨꯝ ꯅꯛꯇ꯫ ꯑꯗꯣ ꯀꯔꯤ ꯀꯔꯤ ꯍꯥꯏꯕꯤꯅꯤꯡꯉꯤ? ꯁꯉꯥꯏ ꯐꯦꯁꯇꯤꯚꯦꯜ ꯂꯥꯛꯄꯁꯤꯗ ꯏꯁꯥꯗ ꯀꯔꯤ ꯐꯤꯜ ꯇꯧꯏꯀꯣ? ꯃꯇꯨꯡꯗꯁꯨ ꯑꯗꯨꯝ ꯄꯥꯔꯇꯤꯁꯤꯄꯦꯠ ꯇꯧꯒꯦꯅ ꯈꯟꯕꯤꯕ꯭ꯔꯥ? ꯃꯇꯨꯡꯁꯨ ꯄꯥꯔꯇꯤꯁꯤꯄꯦꯠꯇꯤ ꯇꯧꯒꯦ ꯈꯜꯂꯦ, ꯑꯗꯣ ꯅꯨꯡꯉꯥꯏꯕꯗꯤ ꯅꯨꯡꯉꯥꯏ꯫ ꯑꯗꯣ ꯁ꯭ꯇꯣꯜ ꯐꯝꯃꯤꯉꯩꯗ ꯑꯇꯣꯞ ꯑꯇꯣꯞꯄ ꯁ꯭ꯇꯣꯜ ꯌꯦꯡꯕꯒꯤ ꯃꯇꯝꯗꯤ ꯂꯩꯕ꯭ꯔꯣ? ꯑꯁ, ꯑꯗꯨꯗꯤ ꯂꯩꯇꯦ, ꯐꯪꯗꯦ꯫ ꯑꯣꯀꯦ, ꯑꯦꯟꯖꯣꯏ ꯁꯉꯥꯏ ꯐꯦꯁꯇꯤꯚꯦꯜ ꯀꯣ꯫ Thank you. ꯁꯣꯝꯒꯤ ꯃꯤꯡ ꯑꯃꯗꯤ ꯂꯩꯐꯝ ꯑꯝꯇ ꯍꯥꯏꯕꯤꯌꯨ꯫ ꯑꯩꯒꯤ ꯃꯤꯡ ꯀꯤꯁꯟ ꯏꯔꯣꯝ, ꯑꯩ ꯄꯣꯔꯣꯝꯄꯥꯠ ꯀꯣꯡꯄꯥꯜ ꯀꯣꯡꯈꯥꯝ ꯂꯩꯀꯥꯏꯗꯩꯅꯤ꯫ ꯑꯩꯈꯣꯏꯅ ꯁꯣꯝꯗ ꯀ꯭ꯔꯥꯐꯀꯤ ꯄꯣꯠ ꯆꯩ ꯃꯌꯥꯝ ꯑꯃ ꯎꯖꯔꯦꯀꯣ꯫ ꯁꯤꯒꯤ ꯀ꯭ꯔꯥꯐꯀꯤ ꯀꯩꯅꯣꯁꯦ, ꯕꯥꯁꯀꯦꯠꯀꯨꯝꯕꯁꯦ, ꯁꯤ ꯁꯣꯝ ꯏꯁꯥꯅ ꯁꯥꯕꯤꯕ ꯑꯣꯏꯗꯣꯏꯔꯥ ꯅꯠꯇ꯭ꯔꯒ ꯀꯃꯥꯏꯅ? ꯑꯩ ꯏꯁꯥꯅ ꯁꯥꯖꯕ ꯑꯥꯏꯇꯦꯝ ꯑꯗꯨꯝ 10 ꯑꯃ 20 ꯑꯃ ꯌꯥꯎꯋꯦ꯫ ꯑꯗꯨꯗꯒꯤ ꯑꯩꯈꯣꯏꯒꯤ ꯑꯦꯡꯒꯦꯖ ꯇꯧꯔ ꯂꯩꯕ, ꯊꯥꯏꯅꯗꯒꯤ ꯑꯩꯈꯣꯏ ꯇꯧꯃꯤꯟꯅꯔꯛꯄ ꯑꯩꯈꯣꯏꯒꯤ, ꯍꯥꯏꯗꯤ ꯀ꯭ꯂꯣꯁ ꯀ꯭ꯔꯥꯐꯃꯦꯟ ꯑꯣꯏꯕꯁꯤꯡꯗꯒꯤ, ꯃꯣꯏꯗꯒꯤꯁꯨ ꯑꯗꯨꯝ ꯀꯂꯦꯛꯁꯟ ꯈꯔ ꯈꯔ ꯇꯧꯖꯩ꯫ ꯑꯗꯣ, ꯀꯩꯅꯣ, ꯁꯉꯥꯏ ꯐꯦꯁꯇꯤꯚꯦꯜꯗ ꯁꯨꯃꯥꯏꯅ ꯁ꯭ꯇꯣꯜ ꯍꯥꯡꯕꯁꯦ ꯁꯤꯅ ꯑꯍꯥꯟꯕ ꯑꯣꯏꯗꯣꯏꯔꯥ ꯅꯠꯇ꯭ꯔꯒ ꯃꯃꯥꯡꯗꯁꯨ ꯍꯥꯡꯕꯤꯕ ꯂꯩꯈ꯭ꯔꯕ꯭ꯔꯥ? ꯁꯉꯥꯏ ꯐꯦꯁꯇꯤꯚꯦꯜꯗ ꯁ꯭ꯇꯣꯜ ꯍꯥꯡꯕꯁꯦ ꯀꯟꯖꯤꯀ꯭ꯌꯨꯇꯤꯚꯂꯤ 5 ꯌꯔꯁ ꯁꯨꯖꯔꯦ ꯑꯩꯈꯣꯏ꯫ ꯑꯗꯨ ꯑꯣꯏꯇꯥꯔꯗꯤ ꯍꯟꯗꯛ ꯃꯃꯥꯡꯒꯤ ꯁꯉꯥꯏ ꯐꯦꯁꯇꯤꯚꯦꯜꯗ ꯍꯥꯏꯗꯤ ꯁꯦꯜꯒꯤ ꯀꯩꯅꯣꯁꯤꯒ ꯍꯟꯗꯛꯁꯤꯒ ꯀꯃꯥꯏꯅ ꯀꯝꯄꯤꯌꯔ ꯇꯧꯕꯗ ꯀꯃꯥꯏꯅ ꯍꯥꯏꯗꯤ ꯄꯣꯠꯁꯤꯠꯁꯦ ꯀꯔꯝꯕꯅ ꯍꯦꯟꯒꯦ? ꯑꯗꯨꯝ ꯁꯦꯜꯁꯀꯤ ꯀꯩꯅꯣꯁꯦ ꯑꯗꯨꯝ ꯄꯣꯠꯁꯤꯠꯁꯦ ꯑꯗꯨꯝ ꯍꯥꯏꯐꯦꯠ ꯆꯥꯎꯔꯥꯛꯅ ꯃꯥꯟꯅꯩꯌꯦꯅ ꯈꯟꯖꯩ꯫ ꯀꯩꯒꯤꯅꯣ ꯍꯥꯏꯀꯥꯟꯗ ꯑꯩꯈꯣꯏꯅ ꯄꯣꯠ ꯌꯥꯝ ꯄꯨꯊꯣꯛꯑꯒꯗꯤ ꯑꯗꯨꯝ ꯌꯥꯝ ꯁꯤꯠꯂꯦ, ꯑꯗꯩ ꯈꯤꯇꯪ ꯄꯨꯊꯣꯛꯑꯒꯗꯤ ꯑꯗꯨꯝ ꯀ꯭ꯔꯥꯎꯗ ꯌꯥꯝꯃꯁꯨ ꯑꯗꯨꯝ ꯈꯤꯇꯪ ꯁꯤꯠꯂꯅꯤ꯫ ꯑꯗꯨꯅ ꯑꯩꯈꯣꯏ ꯄ꯭ꯔꯗꯛꯁꯟꯗꯨ ꯌꯥꯝ ꯐꯖꯕ ꯑꯃ ꯃꯊꯧ ꯇꯥꯏ ꯍꯥꯏꯇꯥꯔꯦ꯫ ꯑꯗꯨꯅ ꯄ꯭ꯔꯗꯛꯁꯟꯗꯣ ꯐꯖꯗ꯭ꯔꯒꯗꯤ ꯀ꯭ꯔꯥꯎꯗ ꯌꯥꯝꯃꯁꯨ ꯄꯣꯠ ꯁꯤꯠꯄ ꯋꯥꯠꯀꯅꯤ꯫ ꯄ꯭ꯔꯗꯛꯁꯟ ꯐꯖꯔꯗꯤ ꯀ꯭ꯔꯥꯎꯗ ꯌꯥꯝꯗ꯭ꯔꯁꯨ ꯂꯥꯛꯏꯕ ꯈꯔꯗꯨꯅ ꯑꯗꯨꯝ ꯄꯣꯠꯇꯣ ꯄꯥꯝꯕꯅꯤꯅ ꯑꯗꯨꯝ ꯂꯣꯏ ꯂꯩꯕꯤꯈꯤꯅꯤ꯫ ꯑꯗꯨꯅ ꯑꯩꯈꯣꯏꯒꯤ ꯑꯣꯏꯅꯗꯤ ꯑꯗꯨꯝ ꯃꯦꯟꯇꯦꯟ ꯇꯧꯕꯅꯤꯅ ꯑꯗꯨꯝ ꯆꯞ ꯃꯥꯟꯅꯩꯌꯦꯅ ꯑꯗꯨꯝ ꯂꯧꯋꯦ꯫ ꯁꯣꯝꯗ ꯑꯩꯈꯣꯏꯅ ꯀꯩꯅꯣꯅ ꯕꯦꯝꯕꯨ ꯍꯥꯏꯒꯗ꯭ꯔꯥ ꯀꯣ, ꯑꯗꯨꯅ ꯁꯥꯕ ꯀꯞꯀꯁꯨ ꯃꯌꯥꯝ ꯑꯃ ꯎꯖꯔꯦꯀꯣ꯫ ꯁꯤꯁꯦ ꯄ꯭ꯔꯥꯏꯁꯁꯦ ꯀꯃꯥꯏ ꯀꯃꯥꯏꯅ ꯂꯩꯒꯦ? ꯍꯥꯏꯗꯤ ꯚꯦꯔꯥꯏꯇꯤꯁꯤꯡꯁꯤꯒꯤ ꯄ꯭ꯔꯥꯏꯁꯁꯤꯡꯁꯦ, ꯔꯦꯟꯖꯁꯤꯡꯁꯦ ꯀꯌꯥꯗꯒꯤꯅ ꯍꯧꯔꯒ ꯀꯌꯥꯐꯧꯇ, ꯀꯩꯅꯣ, ꯃꯣꯁ ꯑꯦꯛꯁꯄꯦꯟꯁꯤꯞ ꯑꯣꯏꯕꯗ ꯀꯌꯥꯐꯧꯇ ꯑꯗꯨꯃꯥꯏꯅ ꯂꯩꯒꯦ? ꯑꯩꯈꯣꯏꯁꯦ ꯑꯗꯨꯝ ꯈ꯭ꯋꯥꯏꯗꯒꯤ ꯇꯥꯕꯗ ꯍꯥꯏꯇꯥꯔꯦ, 30 ꯔꯨꯄꯤꯁꯇ ꯌꯧꯖꯔꯦꯀꯣ꯫ ꯕꯦꯝꯕꯨꯒꯤ ꯀ꯭ꯂꯤꯞꯀꯨꯝꯕ ꯂꯩ ꯁꯤꯗꯀꯣ, ꯑꯗꯒꯤ ꯕꯦꯖꯀꯨꯝꯕ ꯂꯩꯔꯦꯀꯣ, ꯑꯗꯨꯒ 50ꯒꯨꯝꯕ꯫ ꯑꯗꯨꯗꯩꯗꯤ ꯈ꯭ꯋꯥꯏ ꯇꯥꯡꯕꯗ ꯍꯥꯏꯔꯒꯗꯤ ꯑꯩꯈꯣꯏ ꯂꯦꯝꯞꯀꯨꯝꯕ ꯂꯩꯔꯦ, 1000ꯒꯨꯝꯕꯀꯣ꯫ ꯑꯗꯨꯃꯥꯏꯅ ꯑꯩꯈꯣꯏ ꯁꯥꯏꯀꯜꯁꯨ ꯑꯩꯈꯣꯏ ꯂꯩꯖꯔꯝꯃꯦ꯫ ꯁꯥꯏꯀꯜꯁꯦ ꯁꯤꯗ ꯊꯝꯕ ꯅꯨꯡꯉꯥꯏꯇꯦ ꯍꯥꯏꯕꯗꯒꯤ ꯑꯩꯈꯣꯏ ꯃꯅꯨꯡꯗ ꯑꯣꯏꯅ ꯊꯝꯖꯈ꯭ꯔꯦꯀꯣ꯫ ꯑꯗꯨꯃꯥꯏꯅ ꯇꯧꯔ ꯔꯦꯟꯖꯁꯦ ꯑꯗꯨꯝ 3000 ꯑꯗꯨꯋꯥꯏꯐꯥꯎ ꯂꯩ ꯍꯥꯏꯇꯥꯔꯦ ꯄꯣꯠꯁꯦ꯫ ꯑꯗꯣ ꯁꯉꯥꯏ ꯐꯦꯁꯇꯤꯚꯦꯜꯁꯦ ꯁ꯭ꯇꯣꯜꯁꯤꯗ ꯑꯣꯏꯅ ꯑꯗꯨꯝ ꯐꯝꯃꯒ ꯂꯩꯕꯤꯔꯕ꯭ꯔꯥ, ꯅꯠꯇ꯭ꯔꯒ ꯑꯇꯩ ꯁ꯭ꯇꯣꯜꯁꯤꯡꯁꯨ ꯑꯦꯛꯁꯄ꯭ꯂꯣꯔ ꯇꯧꯕꯤꯔꯨꯕ꯭ꯔꯥ? ꯑꯗꯨꯝ ꯃꯔꯛꯇ ꯑꯌꯨꯛꯇ ꯍꯥꯏꯇꯥꯔꯦ, ꯍꯥꯏꯗꯤ ꯃꯤ ꯆꯤꯟꯗ꯭ꯔꯤꯕ ꯃꯇꯝꯗ, ꯃꯤ ꯆꯤꯜꯂꯛꯑꯀꯥꯟꯗꯗꯤ ꯑꯩꯈꯣꯏꯁꯨ ꯃꯌꯥꯝꯒꯤ ꯀꯁꯇꯃꯔ ꯁꯥꯔꯚꯤꯁ ꯑꯣꯏꯅ ꯂꯩꯖꯕꯅꯤꯅ, ꯑꯩꯅ ꯑꯩꯒꯤ ꯑꯄꯥꯝꯕ ꯅꯨꯡꯉꯥꯏꯕ ꯌꯦꯡꯕ ꯊꯣꯛꯎꯕꯕꯨꯗꯤ ꯁꯤꯗ ꯃꯌꯥꯝ ꯑꯃ ꯁꯦꯇꯤꯁꯐꯦꯛꯁꯟ ꯐꯪꯍꯟꯕꯗꯨꯅ ꯋꯥꯔꯤ ꯋꯥꯇꯥꯏ ꯁꯥꯟꯅꯔꯒ ꯀꯁꯇꯃꯔꯁ ꯃꯌꯥꯝꯒꯤ ꯑꯩꯈꯣꯏꯒꯤ ꯃꯣꯏꯒꯤ ꯑꯄꯥꯝꯕ ꯃꯌꯥꯝ ꯑꯃ ꯑꯩꯈꯣꯏꯅ ꯈꯪꯍꯧꯕ, ꯑꯗꯨꯗꯩ ꯃꯣꯏꯗꯒꯤ ꯔꯤꯃꯥꯔꯛ, ꯁꯤ ꯄꯥꯝꯃꯤ ꯄꯥꯝꯗꯦ, ꯔꯦꯠ ꯁꯤ ꯍꯦꯟꯃꯜꯂꯤ ꯅꯠꯇ꯭ꯔꯒꯅ ꯇꯥꯃꯜꯂꯤ, ꯃꯣꯏꯒꯤ ꯀꯣꯃꯦꯟꯇꯣ ꯑꯣꯏꯅ ꯇꯥꯕꯅ ꯍꯦꯟꯅ ꯏꯝꯄꯣꯔꯇꯦꯟꯁ ꯑꯣꯏꯅ ꯈꯟꯖꯕꯅꯤꯅ, ꯑꯌꯥꯝꯕ ꯃꯇꯝꯗꯗꯤ ꯑꯩꯈꯣꯏꯒꯤ ꯁ꯭ꯇꯣꯜꯁꯤꯗ ꯀꯣꯟꯐꯥꯏꯟ ꯇꯧꯔ ꯂꯩꯖꯔꯦ ꯍꯥꯏꯇꯥꯔꯦ꯫ ꯍꯦꯟꯗꯤꯀ꯭ꯔꯥꯐꯀꯤ ꯄꯣꯠ ꯑꯣꯏꯗꯣꯏꯅꯤ꯫ ꯑꯁꯤ ꯄ꯭ꯔꯥꯏꯁ ꯀꯌꯥ ꯂꯩꯕꯒꯦ, ꯖꯁ ꯗꯦꯃꯣꯟꯁꯇ꯭ꯔꯦꯁꯟꯒꯤꯔ ꯌꯣꯟꯕꯒꯤꯔ ꯍꯥꯏꯕꯗꯨꯁꯨ ꯈꯪꯖꯒꯦ꯫ ꯑꯩꯈꯣꯏꯁꯦ ꯁꯤꯗ ꯂꯩꯖꯩꯁꯤꯡꯁꯦ ꯑꯩꯈꯣꯏ ꯂꯩꯖꯔꯤꯕ ꯑꯩꯈꯣꯏꯒꯤ ꯃꯤ ꯀ꯭ꯔꯥꯐꯃꯦꯟ ꯑꯍꯨꯝꯁꯦ, ꯁꯤ ꯅꯠꯇꯅ ꯑꯇꯩꯁꯤꯗꯤ ꯑꯣꯜ ꯐꯣꯔ ꯁꯦꯜꯁꯅꯦꯕ꯫ ꯑꯗꯨꯅ ꯁꯤꯒꯤ ꯄꯣꯠꯁꯦ, ꯁꯤ ꯄꯣꯠꯁꯦ 1450 ꯂꯩ꯫ ꯁꯤ ꯑꯩꯈꯣꯏꯒꯤ ꯌꯥꯝ ꯇ꯭ꯔꯦꯗꯤꯁꯅꯦꯜ ꯑꯣꯏꯕ ꯐꯣꯛ ꯁ꯭ꯇꯣꯔꯤꯗ ꯕꯦꯁ ꯇꯧꯕ ꯑꯗꯨꯒꯨꯝꯕ ꯏꯄꯤꯁꯣꯠ ꯑꯃꯗ ꯌꯥꯎꯕ ꯈꯝꯕꯅ ꯀꯥꯎ ꯐꯥꯕ ꯍꯥꯏꯕ ꯄꯣꯠꯇꯣ, ꯑꯗꯨꯒꯤ ꯏꯄꯤꯁꯣꯠꯇꯨꯗꯒꯤ ꯂꯧꯊꯣꯛꯄ ꯄꯤꯛꯆꯔꯥꯏꯖꯦꯁꯟꯅꯦꯕ꯫ ꯃꯤꯠꯅ ꯋꯥꯈꯜꯅ ꯁꯥꯔꯒ ꯈꯝꯕꯁꯤꯅ ꯁꯨꯃꯥꯏꯅ ꯑꯣꯏꯔꯝꯒꯅꯤ, ꯀꯥꯎꯗꯨꯅ ꯁꯨꯃꯥꯏꯅ ꯑꯣꯏꯔꯝ ꯇꯥꯔꯗꯤ ꯇꯧꯕ ꯌꯥꯏꯅ ꯑꯩꯈꯣꯏꯒꯤ ꯃꯣꯏꯔꯥꯡ ꯀꯪꯂꯩꯔꯣꯜ ꯀꯥꯏꯅ ꯏꯁꯩ ꯂꯩ, ꯏꯁꯩꯗꯨꯗ ꯌꯥꯎꯕ ꯄꯣꯠꯁꯤꯡꯗꯣ ꯏꯄꯤꯁꯣꯠ ꯏꯄꯤꯁꯣꯠꯇꯣ ꯑꯩꯈꯣꯏꯅ ꯋꯥꯈꯜꯗ ꯏꯃꯦꯖꯤꯅꯦꯁꯟ ꯇꯧꯔꯀꯥꯟꯗ ꯁꯥꯖꯕ ꯄꯣꯠꯅꯦꯕ ꯁꯤ꯫ ꯌꯥꯝ ꯆꯨꯝꯕ ꯋꯥꯐꯝꯅꯤꯀꯣ ꯕꯟꯗꯦꯁꯣꯔꯤ꯫ ꯑꯩꯈꯣꯏ ꯁ꯭ꯇꯣꯜ ꯑꯣꯅꯔꯅꯁꯨ ꯍꯥꯏꯕꯤꯔꯤ, ꯂꯩꯔꯤꯕꯁꯤ ꯑꯩꯈꯣꯏꯒꯤ ꯇ꯭ꯔꯦꯗꯤꯁꯅꯦꯜ, ꯑꯩꯈꯣꯏꯒꯤ ꯏꯄꯥ ꯏꯄꯨ ꯍꯥꯛꯇꯛꯇꯒꯤ ꯍꯧꯔꯛꯏꯕ ꯃꯌꯥꯝꯁꯦ ꯑꯩꯈꯣꯏꯅ ꯁꯨꯃꯥꯏꯅ ꯁꯦꯝꯃꯒ ꯎꯠꯊꯣꯛꯆꯕꯁꯦ꯫ ꯑꯣꯀꯦ꯫ ꯑꯣꯀꯦ꯫ ꯃꯌꯥꯝ ꯑꯩꯈꯣꯏꯒꯤ ꯁ꯭ꯇꯣꯜ ꯑꯁꯤꯗ ꯂꯥꯛꯄꯤꯔꯣ, ꯑꯄꯥꯝꯕ ꯑꯩꯈꯣꯏꯒꯤ ꯄꯣꯠ ꯆꯩ ꯂꯩꯔꯒꯗꯤ, ꯄ꯭ꯔꯗꯛꯁꯤꯡ ꯏꯔꯝꯗꯝꯗ ꯄꯨꯊꯣꯛꯆꯕꯁꯤꯡꯁꯦ ꯑꯩꯈꯣꯏꯒꯤ ꯌꯦꯡꯕꯤꯌꯣ, ꯂꯥꯛꯄꯤꯔꯣ, ꯂꯣꯏꯅ ꯂꯣꯏꯅ ꯑꯄꯥꯝꯕ ꯌꯥꯎꯔꯒꯗꯤ ꯁ꯭ꯇꯣꯜꯁꯦ ꯂꯥꯛꯄꯤꯔꯣ ꯍꯥꯏꯕ ꯋꯥꯐꯝ ꯑꯁꯤ ꯊꯝꯖꯔꯤ꯫ Thank you. Thank you. ꯃꯊꯪꯒꯤ ꯁ꯭ꯇꯣꯜꯗ ꯑꯃꯨꯛ ꯂꯥꯛꯆꯒꯦ꯫ ꯑꯩꯈꯣꯏ ꯁ꯭ꯇꯣꯜ ꯅꯝꯕꯔꯗꯤ ꯎꯖꯗ꯭ꯔꯦꯀꯣ, ꯑꯗꯣ 111꯫ ꯑꯩꯈꯣꯏ ꯊꯦꯠꯄꯗꯤ ꯎꯖꯗꯦꯕꯀꯣ꯫ ꯑꯗꯣ ꯃꯔꯨꯑꯣꯏꯅ ꯑꯩꯈꯣꯏꯒꯤ ꯐ꯭ꯂꯥꯋꯔꯁ ꯃꯌꯥꯝ ꯑꯃ ꯎꯖꯔꯦ꯫ ꯂꯩꯔꯤꯕ ꯐ꯭ꯂꯥꯋꯔꯁꯤꯡꯁꯤ ꯏꯔꯝꯗꯝꯗ ꯁꯥꯖꯕ꯭ꯔꯥ, ꯀꯔꯝꯍꯥꯏꯅ ꯇꯧꯕꯅꯣ ꯍꯥꯏꯕꯗꯣ ꯊꯝꯕꯤꯌꯨ꯫ ꯏꯔꯝꯗꯝꯗ ꯁꯥꯕ ꯄꯨꯔꯥꯕꯨꯗꯤ ꯑꯣꯏꯗ꯭ꯔꯦꯀꯣ꯫ ꯑꯩꯈꯣꯏꯅ ꯃꯄꯥꯟ ꯂꯝꯗꯒꯤ ꯆꯦꯜꯂꯒ ꯑꯩꯈꯣꯏꯅ ꯄꯥꯝꯕꯤꯒꯨꯝꯕ ꯀꯩꯒꯨꯝꯕ ꯍꯥꯞꯆꯤꯜꯂꯒ ꯑꯣꯟꯊꯣꯛꯄ ꯍꯥꯏꯇꯥꯔꯦ꯫ ꯑꯗꯨꯃꯥꯏꯅ ꯇꯧꯕ꯫ ꯆꯦꯟꯕ ꯍꯥꯏꯁꯦ ꯑꯩꯈꯣꯏꯒꯤ ꯃꯦꯇꯤꯔꯤꯌꯦꯜꯁꯤꯡꯁꯦ ꯂꯣꯏ ꯆꯦꯜꯂꯤꯔꯥ? ꯃꯦꯇꯤꯔꯤꯌꯦꯜꯁꯤꯡꯁꯦ ꯂꯣꯏ ꯆꯦꯜꯂꯦꯕꯀꯣ꯫ ꯑꯗꯨꯒ ꯄꯨꯂꯞ ꯁꯨꯃꯥꯏꯅ ꯑꯣꯏꯅ ꯂꯥꯛꯇꯕꯁꯨ ꯌꯥꯎꯋꯤꯀꯣ꯫ ꯑꯩꯈꯣꯏꯅ ꯐꯖꯅꯕ ꯃꯑꯣꯡꯗ ꯁꯦꯝꯗꯣꯛꯆꯕ ꯍꯥꯏꯇꯥꯔꯦ꯫ ꯑꯗꯣ ꯃꯔꯨꯑꯣꯏꯅ ꯃꯥꯏ ꯃꯃꯜꯁꯦ ꯀꯃꯥꯏ ꯀꯃꯥꯏꯅ ꯇꯧꯏ? ꯁꯦꯝ ꯁꯥꯕꯁꯦ ꯅꯨꯃꯤꯠ ꯀꯌꯥꯅꯤꯒ ꯆꯪꯒꯦ? ꯁꯦꯝ ꯁꯥꯕꯁꯤꯗꯤ ꯌꯥꯝꯅ ꯑꯗꯨꯝ ꯈꯔ ꯀꯨꯏꯅ ꯆꯪꯉꯦ ꯍꯥꯏꯇꯥꯔꯦ꯫ ꯅꯨꯃꯤꯠ ꯅꯤꯅꯤ ꯍꯨꯝꯅꯤꯒꯨꯝꯕꯗꯤ ꯆꯪꯉꯦꯀꯣ꯫ ꯈꯨꯠ ꯌꯥꯝꯅ ꯆꯪꯕ ꯄꯣꯠ ꯑꯣꯏꯅ ꯂꯣꯏ ꯇꯧꯋꯦ ꯁꯦꯝꯕꯗ꯫ ꯑꯗꯣ ꯃꯔꯨꯑꯣꯏꯅ ꯁꯉꯥꯏ ꯐꯦꯁꯇꯤꯚꯦꯜ 2018ꯁꯦ ꯅꯪꯅꯅꯕ ꯑꯩꯈꯣꯏ ꯂꯩꯔꯤꯕ ꯂꯩꯁꯤꯡꯁꯦ ꯅꯨꯃꯤꯠ ꯀꯌꯥꯅꯤꯒꯤ ꯃꯃꯥꯡ ꯍꯥꯏꯇꯥꯔꯦ, ꯅꯠꯇ꯭ꯔꯒ ꯊꯥ ꯀꯌꯥꯒꯤ ꯃꯃꯥꯡꯗꯒꯤ ꯁꯦꯝ ꯁꯥꯕꯤꯕꯒꯦ? ꯊꯥ ꯑꯃ ꯃꯈꯥꯏꯃꯨꯛꯀꯤ ꯆꯥꯡꯒꯤ ꯃꯃꯥꯡꯗꯒꯤ ꯁꯦꯝꯕ ꯍꯧꯔꯦ ꯑꯩꯈꯣꯏ꯫ ꯑꯗꯣ ꯂꯩꯁꯦ ꯑꯩꯈꯣꯏ ꯃꯅꯤꯡꯗ ꯑꯩꯈꯣꯏꯒꯤ ꯁ꯭ꯇꯦꯟ ꯌꯥꯎꯔꯒ ꯎꯖꯔꯤꯀꯣ, ꯄꯔꯦꯡ ꯑꯃ꯫ ꯑꯁꯤ ꯃꯃꯜ ꯀꯌꯥꯃꯨꯛ ꯂꯩꯕꯒꯦ ꯑꯗꯨ? ꯑꯁꯤ ꯃꯊꯛꯀꯤꯁꯤꯡꯁꯦ 280 ꯂꯩꯕꯀꯣ, ꯃꯊꯛꯀꯤ ꯄꯔꯦꯡꯁꯤꯡꯁꯦ ꯁꯦꯠ ꯁꯦꯠꯇ꯫ ꯑꯗꯨꯒ ꯁꯤꯒꯤ ꯃꯈꯥꯒꯤ ꯄꯔꯦꯡꯁꯦ, ꯑꯁꯤꯁꯤꯅ 180ꯒꯨꯝꯕ ꯂꯩ꯫ ꯃꯔꯨꯑꯣꯏꯅ ꯑꯩꯈꯣꯏꯒꯤ ꯊꯝꯕꯥꯜꯀꯣ, ꯐꯖꯈ꯭ꯔꯕ ꯊꯝꯕꯥꯜ ꯂꯩ, ꯑꯁꯤꯁꯨ ꯑꯗꯨꯝ 280 ꯑꯣꯏꯗꯣꯏꯔꯥ? 280 ꯑꯣꯏꯔꯦ꯫ ꯑꯗꯨꯒ ꯁ꯭ꯋꯥꯏꯗ ꯂꯩꯔꯤꯕ ꯑꯩꯈꯣꯏꯒꯤ ꯁ꯭ꯇꯦꯟꯁꯤꯡꯁꯦ, ꯁꯤꯅ ꯀꯃꯥꯏꯅ ꯌꯣꯟꯕꯤꯕꯒꯦ? 10 ꯄꯤꯕꯁꯨ ꯌꯥꯎꯔꯦꯀꯣ, ꯁꯤꯗꯤ ꯆꯣꯏꯅ ꯂꯧꯖꯒꯦ ꯍꯥꯏꯕꯁꯨ ꯌꯥꯎꯔꯦ, ꯕꯟꯁ ꯑꯣꯏꯅ ꯄꯨꯂꯞ ꯂꯧꯖꯒꯦꯁꯨ ꯍꯥꯏꯕꯁꯨ ꯌꯥꯎꯔꯦ꯫ ꯁꯤꯗꯤ ꯀꯌꯥꯗ ꯌꯣꯟꯕꯒꯦ ꯄ꯭ꯔꯥꯏꯁ ꯑꯩꯈꯣꯏꯒꯤ ꯑꯃꯃꯝꯗ? ꯑꯃꯇꯪ ꯄꯥꯏꯈꯠꯆꯒꯦꯀꯣ꯫ ꯀꯣ, ꯁꯤ ꯑꯩꯈꯣꯏ ꯑꯃꯃꯝꯗ ꯂꯨꯄꯥ 20 20ꯅꯦꯕ꯫ ꯃꯁꯤ ꯃꯦꯇꯤꯔꯤꯌꯦꯜꯁꯤ ꯄꯦꯄꯔ ꯑꯣꯏꯗꯣꯏꯔꯥ, ꯀꯔꯤ ꯑꯣꯏꯗꯣꯏꯅꯣ? ꯐꯤ ꯑꯣꯏꯗꯣꯏꯔꯥ? ꯄꯦꯄꯔꯅꯦꯕ꯫ ꯀꯌꯥꯝ ꯅꯨꯡꯉꯥꯏꯖꯩ꯫ ꯑꯗꯨꯒ ꯑꯇꯩ ꯑꯇꯩ ꯁꯣꯝꯗ ꯕꯥꯔꯕꯤꯁꯨ ꯑꯗꯨꯝ ꯂꯩꯔꯤ꯫ ꯑꯁꯤꯅ ꯄ꯭ꯔꯥꯏꯁ ꯀꯃꯥꯏꯅ ꯇꯧꯒꯦ? ꯕꯥꯔꯕꯤꯁꯦ ꯑꯆꯧ ꯃꯆꯥ ꯈꯔ ꯈꯥꯏꯗꯣꯛꯑꯦꯀꯣ꯫ ꯃꯣꯏꯁꯦ ꯑꯍꯨꯝ ꯊꯣꯛꯅ ꯈꯥꯏꯗꯣꯛꯑꯦ꯫ ꯃꯊꯛꯀꯤꯁꯤꯅ 170 ꯂꯩꯔꯦ, 170꯫ ꯃꯈꯥꯒꯤꯁꯤꯅ 70ꯗꯪ ꯑꯣꯏꯔꯦꯀꯣ꯫ ꯑꯗꯨꯒ ꯁꯣꯝ ꯃꯅꯤꯡ ꯊꯪꯕꯒꯤꯁꯤꯅ, ꯃꯃꯥꯡ ꯊꯪꯕꯒꯤꯁꯦ, ꯑꯁꯤꯅ 250 ꯂꯩ꯫ ꯃꯔꯨꯑꯣꯏꯅ ꯑꯩꯈꯣꯏꯒꯤ ꯇꯔꯨꯛꯅꯤꯁꯨꯕ ꯅꯨꯃꯤꯠꯁꯤꯗ ꯄꯣꯠꯁꯤꯠꯁꯦ ꯀꯃꯥꯏꯅ ꯇꯧꯕ? ꯄꯣꯠꯁꯤꯠꯁꯦ ꯉꯔꯥꯡꯐꯥꯎꯗꯤ ꯑꯗꯨꯝ ꯐꯖꯅ ꯁꯤꯠꯈꯤ, ꯉꯁꯤꯒꯤ ꯑꯣꯏꯅꯗꯤ ꯀꯌꯥ ꯏꯂꯥꯛ ꯂꯥꯛꯇꯦ꯫ ꯄꯣꯠꯁꯤꯠ ꯌꯥꯝꯅ ꯐꯕꯤꯔꯣꯀꯣ꯫ Thank you. Enjoy Sangai Festival. ꯑꯩꯈꯣꯏꯅ ꯂꯧꯕ ꯍꯥꯏꯇꯥꯔꯦ꯫ ꯑꯗꯨꯒ ꯑꯗꯨꯝ ꯑꯩꯈꯣꯏꯅ ꯁꯦꯜꯁ ꯀꯩꯅꯣ ꯑꯣꯏꯖꯕ꯫ ꯑꯗꯣ ꯏꯆꯦ, ꯄ꯭ꯔꯥꯏꯁꯇꯤ ꯀꯃꯥꯏ ꯀꯃꯥꯏꯅ, ꯔꯦꯟꯖꯁꯦ ꯀꯃꯥꯏ ꯀꯃꯥꯏꯅ ꯂꯩ? ꯔꯦꯟꯖꯁꯦ ꯁꯤꯒꯤ ꯃꯨꯀꯥ ꯁꯨꯠꯁꯦ ꯁꯤꯗꯅ ꯂꯨꯄꯥ 8000꯫ ꯑꯩꯈꯣꯏ ꯁꯇꯔ ꯁ꯭ꯄꯤꯗ ꯐꯣꯇꯣꯒ꯭ꯔꯥꯐꯤꯒꯤ ꯁ꯭ꯇꯣꯜ ꯑꯃ ꯎꯖꯔꯦꯀꯣ꯫ ꯃꯁꯤꯗ ꯀꯔꯤ ꯇꯧꯔꯤꯕꯅꯣ ꯍꯥꯏꯕꯗꯣ ꯑꯃꯨꯛ ꯈꯪꯃꯤꯟꯅꯔꯁꯤ꯫ ꯑꯣꯖꯥ, ꯁ꯭ꯇꯣꯜꯁꯦ ꯑꯩꯈꯣꯏ ꯍꯦꯛ ꯎꯖꯕ ꯃꯇꯝꯗ ꯑꯩꯈꯣꯏꯒꯤ ꯐꯣꯇꯣ ꯀꯥꯞꯄꯒ ꯑꯩꯈꯣꯏ ꯆꯥꯕꯝꯗꯤ ꯑꯗꯨꯝ ꯍꯥꯏꯐꯦꯠꯇꯤ ꯅꯣꯂꯦꯖ ꯂꯩꯔꯦ꯫ ꯀꯔꯝꯍꯥꯏ ꯀꯃꯥꯏꯅ ꯇꯧꯕꯤꯕ? ꯑꯩꯈꯣꯏꯁꯦ ꯈꯨꯗꯛꯇꯗꯤ ꯄ꯭ꯔꯤꯟ ꯇꯧꯗꯦ, ꯀꯩꯒꯤꯅꯣꯗ ꯑꯩꯈꯣꯏꯒꯤ ꯈꯤꯇꯪ ꯄ꯭ꯔꯣꯐꯦꯁꯅꯦꯜ ꯐꯣꯇꯣꯒ꯭ꯔꯥꯐꯤ ꯑꯣꯏꯕꯀꯣ꯫ ꯑꯩꯈꯣꯏꯅ ꯑꯗꯨꯅ ꯃꯄꯥꯟꯗ ꯊꯥꯔꯒ, ꯃꯨꯝꯕꯥꯏꯗ ꯊꯥꯔꯒ ꯄ꯭ꯔꯤꯟ ꯑꯥꯎꯠ ꯇꯧꯍꯟꯕꯅꯦ ꯑꯩꯈꯣꯏꯒꯤꯁꯦ꯫ ꯑꯗꯨꯅ ꯑꯩꯈꯣꯏ ꯉꯁꯤ ꯀꯥꯞꯄꯒ ꯑꯩꯈꯣꯏꯅ ꯗꯦꯠ 20 ꯐꯥꯎꯒꯤ ꯃꯃꯥꯡ, ꯍꯥꯏꯕꯗꯤ ꯗꯤꯁꯦꯝꯕꯔ ꯐꯥꯎ ꯃꯅꯨꯡꯗ ꯑꯩꯈꯣꯏꯅ ꯗꯤꯂꯤꯚꯔꯤ ꯇꯧꯒꯗꯕ ꯐꯣꯇꯣꯁꯤꯡꯁꯦ꯫ ꯑꯗꯣ ꯃꯔꯨꯑꯣꯏꯅ ꯁꯉꯥꯏ ꯐꯦꯁꯇꯤꯚꯦꯜꯁꯦ ꯃꯃꯥꯡꯁꯨ ꯑꯗꯨꯝ ꯌꯥꯎꯕꯤꯕ꯭ꯔꯥ, ꯍꯟꯗꯛꯅ ꯄꯥꯔꯇꯤꯁꯤꯄꯦꯠ ꯑꯍꯥꯟꯕ ꯑꯣꯏꯗꯣꯏꯔꯥ? ꯑꯩꯈꯣꯏ ꯑꯗꯨꯝ ꯆꯍꯤ ꯈꯨꯗꯤꯡ ꯌꯥꯎꯖꯩ ꯑꯩꯈꯣꯏ ꯑꯗꯨꯝ꯫ ꯑꯗꯣ ꯗꯤꯐ꯭ꯔꯦꯟꯁꯁꯦ ꯀꯔꯤ ꯀꯔꯤ, ꯑꯍꯦꯟꯕ ꯑꯋꯥꯠꯄ ꯀꯔꯤ ꯀꯔꯤ ꯐꯤꯜ ꯇꯧꯕꯤ? ꯊꯣꯏꯗꯣꯛꯄ ꯂꯩꯇꯦ, ꯑꯗꯣ ꯀ꯭ꯔꯥꯎꯗ ꯈꯤꯇꯪꯗꯤ ꯋꯥꯠꯂꯦ ꯍꯟꯗꯛꯁꯦ, ꯍꯥꯏꯕꯗꯤ ꯈꯥꯏꯗꯣꯛꯈꯤꯕꯁꯦ꯫ ꯑꯗꯣ ꯂꯥꯛꯄꯁꯨ ꯂꯝꯕꯣꯏ ꯈꯣꯡꯅꯥꯡꯈꯣꯡꯁꯨ ꯇꯧꯈ꯭ꯔꯦ, ꯃꯐꯝ ꯃꯌꯥꯝ ꯇꯧꯈꯤꯕꯅ ꯈꯤꯇꯪꯗꯤ ꯋꯥꯠꯂꯦ꯫ ꯑꯗꯣ ꯃꯔꯨꯑꯣꯏꯅ ꯌꯥꯝ ꯃꯔꯨꯑꯣꯏꯕ ꯋꯥꯍꯪ ꯑꯃꯁꯨ ꯑꯣꯏꯒꯅꯤꯀꯣ, ꯑꯩꯈꯣꯏꯒꯤ ꯁ꯭ꯇꯣꯜꯁꯤ ꯂꯧꯕ ꯃꯇꯝꯁꯤꯗ ꯃꯈꯣꯏ ꯆꯥꯔꯖ ꯂꯧꯔꯤꯕ ꯄꯩꯁꯥꯁꯤꯒ ꯍꯌꯦꯡ ꯑꯩꯈꯣꯏꯅ ꯁꯉꯥꯏ ꯐꯦꯁꯇꯤꯚꯦꯜꯁꯤ ꯂꯣꯏꯔꯕ ꯃꯇꯨꯡꯗ ꯂꯥꯛꯀꯗꯧꯔꯤꯕ ꯄꯣꯠꯁꯤꯒ ꯑꯦꯛꯁꯄꯦꯛꯇꯦꯁꯟꯁꯦ ꯑꯗꯨꯝ ꯐꯪꯕ ꯉꯝꯕꯤꯈꯤꯕ꯭ꯔꯥ? ꯃꯃꯥꯡꯗꯁꯨ ꯍꯟꯗꯛꯁꯨ ꯐꯪꯒꯅꯤ ꯀꯥꯏꯅꯗꯤ ꯈꯟꯕꯤꯕ꯭ꯔꯥ? ꯀꯔꯤ ꯍꯥꯏꯕꯤꯅꯤꯡꯉꯤ? ꯑꯩꯈꯣꯏ ꯁ꯭ꯇꯣꯜꯁꯦ ꯊꯣꯏꯗꯣꯛꯅ ꯑꯩꯈꯣꯏ ꯌꯥꯝ ꯀꯟꯅ ꯀꯩꯅꯣ ꯇꯧꯕ ꯅꯠꯇꯦ, ꯀꯩ ꯍꯥꯏꯇꯥꯔꯦ, ꯄꯩꯁꯥꯗꯨꯒꯤꯗꯃꯛꯇ ꯇꯧꯕꯁꯨ ꯅꯠꯇꯦ꯫ ꯆꯨꯝꯅ ꯑꯩꯈꯣꯏꯗꯤ ꯖꯁ ꯃꯌꯥꯝꯗ ꯁꯨꯃꯥꯏꯅ ꯇꯧꯕ ꯄ꯭ꯔꯣꯐꯦꯁꯅꯦꯜ ꯁ꯭ꯇꯨꯗꯤꯑꯣ ꯑꯃ ꯂꯩꯔꯦ, ꯁꯨꯝꯕ ꯐꯣꯇꯣ ꯁꯨꯠ ꯇꯧꯕ ꯌꯥꯕ ꯖꯒꯥ ꯑꯃ ꯂꯩꯔꯦ ꯍꯥꯏꯕꯒꯤ ꯁꯨꯝ ꯃꯌꯥꯝꯗ ꯑꯦꯋꯥꯔꯅꯦꯁ ꯄꯤꯕ ꯑꯣꯏꯅ ꯁꯨꯝ ꯑꯩꯈꯣꯏ ꯇꯧꯕꯅꯦ꯫ ꯄꯥꯝꯃꯒꯅ ꯄꯥꯝꯃꯦꯀꯣ, ꯄꯥꯝꯗ꯭ꯔꯒꯗꯤ꯫ ꯃꯌꯥꯝꯁꯦ ꯍꯥꯏꯗꯤ ꯀꯌꯥꯃꯨꯛ ꯌꯥꯝꯅ ꯄ꯭ꯔꯣꯃꯣꯠ ꯇꯧꯕꯁꯦ ꯑꯗꯨꯝ ꯂꯦꯕꯦꯜꯁꯦ ꯀꯌꯥꯃꯨꯛ ꯌꯥꯝꯅ ꯋꯥꯡꯉꯕꯒꯦ ꯍꯥꯏꯕꯗꯨ? ꯑꯗꯨꯝ ꯃꯦꯛꯁꯤꯃꯝꯗꯤ ꯑꯗꯨꯝ ꯑꯌꯥꯝꯕ ꯈꯪꯉꯦ, ꯃꯌꯥꯝꯁꯨ ꯄꯥꯝꯃꯦ꯫ ꯍꯥꯏꯕꯗꯤ ꯈꯤꯇꯪ ꯁꯤꯒꯤ ꯐꯣꯇꯣꯒ꯭ꯔꯥꯐꯤ ꯊꯦꯠꯂꯤ ꯃꯌꯥꯝꯁꯤ ꯎꯕꯗ ꯑꯗꯨꯝ ꯃꯌꯥꯝ ꯂꯣꯏ ꯄꯥꯝꯅꯩ, ꯆꯪꯅꯩ꯫ ꯂꯩꯔꯤꯕ ꯑꯩꯈꯣꯏ ꯍꯦꯛ ꯎꯖꯕ ꯃꯇꯝꯗꯁꯨ ꯌꯥꯝ ꯐꯖꯈ꯭ꯔꯕ ꯉꯥꯛꯇꯅꯤ ꯎꯔꯤꯁꯦꯀꯣ꯫ Thank you, ꯁꯉꯥꯏ ꯐꯦꯁꯇꯤꯚꯦꯜ ꯅꯨꯡꯉꯥꯏꯅ ꯑꯦꯟꯖꯣꯏ ꯇꯧꯕꯤꯔꯣꯀꯣ꯫ ꯍꯦꯄꯤ ꯁꯉꯥꯏ ꯐꯦꯁꯇꯤꯚꯦꯜ꯫ ꯑꯣꯀꯦ꯫ ꯌꯥꯝ ꯐꯖꯩ ꯁꯤꯗ ꯂꯩꯔꯤꯕ ꯐꯣꯇꯣꯒ꯭ꯔꯥꯐꯤ ꯃꯌꯥꯝꯁꯦꯀꯣ, ꯀꯥꯞꯄ ꯀꯥꯞꯄꯒ ꯂꯩꯔꯤꯕ ꯑꯩꯈꯣꯏꯒꯤ ꯗꯦꯃꯣꯟꯁꯇ꯭ꯔꯦꯠ ꯇꯧꯔꯒ ꯊꯝꯃꯤꯕ ꯃꯌꯥꯝ ꯑꯁꯤ ꯑꯗꯨꯝ ꯐꯖꯩ꯫ ꯑꯗꯣ ꯕꯟꯗꯦꯁꯣꯔꯤ, ꯑꯩꯈꯣꯏ ꯍꯟꯕꯒꯤ ꯇꯥꯏꯃꯤꯡꯁꯨ ꯌꯧꯁꯜꯂꯛꯑꯦꯀꯣ꯫ ꯕꯟꯗꯦꯁꯣꯔꯤ, ꯃꯔꯨꯑꯣꯏꯅ ꯉꯁꯤ ꯇꯔꯨꯛꯅꯤꯁꯨꯕ ꯅꯨꯃꯤꯠ ꯑꯁꯤꯗ ꯇꯣꯉꯥꯟ ꯇꯣꯉꯥꯟꯕ ꯁ꯭ꯇꯣꯜꯁꯤꯡ ꯆꯪꯖꯔꯨꯔꯦ, ꯃꯌꯥꯝꯗ ꯎꯠꯆꯈ꯭ꯔꯦ, ꯚ꯭ꯌꯨꯋꯔꯁꯇꯁꯨ ꯎꯠꯈ꯭ꯔꯦꯀꯣ꯫ ꯑꯗꯣ ꯑꯩꯈꯣꯏ ꯑꯅꯥꯗꯔ ꯗꯦ ꯑꯃꯗ ꯑꯃꯨꯛ ꯂꯥꯛꯑꯒ ꯃꯌꯥꯝꯗ ꯑꯩꯈꯣꯏꯒꯤ ꯂꯦꯐꯠ ꯑꯥꯎꯠ ꯁ꯭ꯇꯣꯜꯁ ꯍꯥꯏꯇꯥꯔꯦ, ꯑꯗꯣ ꯑꯃꯨꯛ ꯃꯌꯥꯝꯗ ꯑꯩꯈꯣꯏ ꯈꯨꯗꯣꯜ ꯁꯣꯏꯗꯅ ꯇꯝꯖꯒꯦ꯫ ꯃꯔꯨꯑꯣꯏꯅ ꯁꯤꯗꯁꯨ ꯁ꯭ꯇꯣꯜ ꯐꯖꯕ ꯂꯩꯔꯤꯀꯣ, ꯑꯩꯈꯣꯏꯒꯤ ꯆꯤꯡꯃꯤꯒꯤ ꯑꯣꯏꯕ ꯁ꯭ꯇꯣꯜ ꯐꯖꯕꯅꯤ꯫ ꯑꯗꯣ ꯀ꯭ꯔꯥꯐꯀꯨꯝꯕꯁꯨ ꯑꯗꯨꯝ ꯐꯖꯕ ꯑꯗꯨꯝ ꯌꯥꯎꯔꯤꯀꯣ꯫ ꯌꯦꯡꯕ ꯃꯇꯝꯗ ꯑꯩꯈꯣꯏ ꯏꯂꯤꯐꯦꯟꯠꯀꯤ ꯄ꯭ꯔꯤꯟꯠ, ꯀꯩ ꯍꯥꯏꯅꯤ, ꯀ꯭ꯔꯥꯐ ꯇꯧꯕ ꯑꯁꯤꯒꯨꯝꯕ ꯐꯖ ꯐꯖꯕ ꯄꯣꯠ ꯃꯌꯥꯝ ꯑꯃꯁꯨ ꯂꯩꯔꯤ ꯁꯣꯝꯗ꯫ ꯃꯥꯅꯤ ꯕꯟꯗꯦꯁꯣꯔꯤ, ꯇꯣꯉꯥꯟ ꯇꯣꯉꯥꯟꯕ ꯁ꯭ꯇꯣꯜꯁꯅꯤ, ꯀꯔꯤ ꯀꯔꯤ ꯑꯍꯦꯟꯕ ꯂꯩꯔꯤꯕꯅꯣ ꯍꯥꯏꯕꯗꯨ ꯑꯅꯥꯗꯔ ꯗꯦ ꯑꯃꯗ ꯂꯥꯛꯆꯔꯒ ꯃꯌꯥꯝ ꯈꯪꯃꯤꯟꯅꯁꯤ꯫ ꯉꯁꯤꯒꯤ ꯑꯣꯏꯅꯗꯤ ꯃꯌꯥꯝꯗꯒꯤ ꯀꯥꯏꯅꯅꯕ ꯌꯥꯊꯪ ꯅꯤꯖꯔꯤ꯫ Thank you so much for being with us. Keep watching Tom TV.